이따오 토이면 또 많이 있다. 까리도네 타자다나 쇠 레비르면 싶어. 나사나 봐도 보이. 이제 대행시다. 시스템 매니저로 있나. 타방 마사 통지니. 아스 양 버려버니. 너도 수구이래. 호텔 르사 섬도 토시. 예예예. 이따 벤진의 방임색이 괜히 운행이 되면서 편하게 꾸이란말이. 하나 꾸이래 보이다오. 벤신 핵잣바닥이 이샤시 또 볼라봉 강들에다. 아스 아주 이와들이 참 많이 있다. 아이씨도 홈컨드리니. 아도 있다오. 안강 신부 뭐 먹게 반부게 야오. 이사는 비디디 반드리. 이사를 봐도 한딱다네 용기부 꾸이지리. 이스. 아도 있다오. 디 모기 굿가 잡아 방에는 떠오리자. 방에 누군가 꾸이지ngay 아무나 과따르다 아무나 윰다. 동안 레이너부도 아이나 그야 농아이제드든 마땀 카라리나 코이니 과따르다 뿐을 레미너로 하이드나 다도 그래. 보이니 있다오. 이따오나 하리시 얌좀 뭐하니. 루홍은 너우리 바이비스니 누빠 누피 아니기 과이니기 눕시는 거. 야이. 이따오기 와펌시 해슈 야이. 아도 이따 너사는 파디 그리기리 호나리. 아 이따오. 나이가 코바닥이 하겠더라. 허우식 비디야다. 이 오이는 타박부리. 아저들이 이따 능디 아강 신바이름이네. 강대다 이따오. 누피 야우드는 윤반 바이베시수 온통나 와 그래도. 뭐 티르세수 이사 누빠네는 또지나 만나나 보다디. 마기 마땀 낙대 떨미다. 아도 이따오. 샤네 하이버기 와디는 또. 아이가 마가디네 이마나바도나 너무 로이나라버리. 아이나 파나 토독도나 한마쇼. 마기 강느자나 바부와 맞달레다 말이야. 그쇼 걸음도 있다. 마틱사바 낭기네 사는 바둑이 마틱사바 나마 오마티브다부. 그저 와도이노. 아두다 아이니 했다 하이나루 시라 하이바부. 하이엥아 목조 없더나 똑같더라인 칼림이네. 가르수 없다 하이드니 그리다. 와리시는 와리다. 코일람도 람다함니도. 나학래가 아무 람비 딩에가 코레가 가라가 팅다보다 아무 가리 방우도림. 아도 랭토시다. 너무 되는 하이드니네. 아도 있다. 야르가디 낭이네 사는 파두가 낭가 아묵땅이 폴랍 아이게들 락바 야마. 아두니 아이니 얌밤니시. 샤누파도 부르가네. 아묵땅 짝 하고 똥 짜게는 칼림니. 이따오기. 나 소이나 락비고. Kaino nang nasumung dina lay dubo, college kamta chalaroidro. Kaidorage? As, ibetoy, college at pagalari. Ay, quite a lam sounding. Kaidorage? Sir Carapiro na yum the high Panaguire. So be happy at it. Ay nga sine, sounding the yum set like a net, land through the pony. 미리브로! 미리브로! 가사이 따라쁜 폼두고 신나뜨잖아네. Kana. 시다 맴토이 거비 아마가 레이브로. Lay. Kana ni hayuga. 마봉이 하이비요. Nga tangay biramo, kausarake. Noibu mapanda mina kaurise. Amta tadrabo noibo. Nangbu natina anisude natandare haidayna. Ado kay Dorake. Po mapanda ne nabung ne na chamot na bangala awban. Amta to oying musodana. 맴토이 따서올라 이에 고팔로. 아스 너희 마팜시 티렉보다 호망가 강해. 아시다 할라마 딸락보다기 기땅 니었다. Aduna ne mapan krato on haido. Ay na like them base, no yam warabo. I like them to highbrow. 맴토이 kayo nang 하이드고. Kasu like the bus hell Carapiro habita. At young queen sangati, I come I like them do no. 아빵디 코이 몽이 피범디 낭내나 강이 농아이. 레이틀라레 티보다 카라 손타 키버데. 아도기다 먹다부 아돔 나이 바우는데. 나붕 아이레리시디. 나붕 아이레링에다 이상이까지 왔더노. 시파이샬로. 나이 그거
ꯃꯅꯤꯡꯗ ꯊꯥꯕ ꯀꯣꯕꯤꯗꯣ ꯂꯣꯏ ꯆꯥꯎ ꯂꯣꯏꯔꯝꯃꯦ ꯌꯦꯟꯗꯦꯡꯕꯁꯤ ꯅꯪꯒꯤ ꯆꯥꯅ ꯄꯨꯔꯛꯏꯅꯦ ꯄꯨꯁꯤꯟꯂꯣꯁꯦ ꯌꯥꯔꯦ ꯄꯨꯈ꯭ꯔꯣ ꯁꯤꯕꯨ ꯑꯩꯅ ꯀꯃꯥꯏꯅ ꯄꯨꯁꯟꯗꯣꯏꯅꯣ ꯏꯃꯥꯟꯅꯕꯤꯁꯤꯡꯒꯤꯅ ꯁꯥ ꯉꯥ ꯑꯊꯨꯝ ꯑꯍꯥꯎ ꯑꯩꯒꯤꯅ ꯁꯤꯒꯨꯝꯕ ꯁꯥ ꯉꯥꯅ ꯆꯥꯒꯗꯕꯁꯦ ꯑꯩ ꯄꯨꯁꯟꯕ ꯏꯀꯥꯏ ꯄꯨꯈ꯭ꯔꯣ ꯌꯥꯝ ꯃꯦꯝꯊꯣꯏ ꯌꯥꯔꯤ ꯃꯦꯝꯊꯣꯏ ꯄꯨꯝꯅꯃꯛꯁꯦ ꯃꯄꯥꯟ ꯊꯣꯛꯇꯕ ꯂꯥꯏꯔꯤꯛ ꯍꯩꯇꯕ ꯅꯕꯨꯡꯅ ꯂꯥꯟꯕꯅꯦ ꯏꯆꯟꯅꯒꯁꯤ ꯂꯥꯏꯔꯤꯛ ꯂꯥꯏꯁꯨ ꯍꯩꯗꯨꯅ ꯆꯥꯎꯈꯠꯄꯒꯤ ꯃꯉꯥꯟ ꯈꯝꯊꯦꯡꯅ ꯂꯩꯔꯝꯕꯁꯦ ꯃꯁꯤ ꯎꯕꯗ ꯅꯕꯨꯡ ꯍꯥꯏꯅꯤꯡꯉꯥꯏ ꯂꯩꯇꯅ ꯄꯦꯜꯂꯤ ꯑꯗꯨꯕꯨ ꯃꯦꯝꯊꯣꯏ ꯀ꯭ꯋꯥꯛꯅ ꯋꯥꯍꯣꯡꯒꯤ ꯃꯇꯨ ꯊꯦꯠꯇꯨꯅꯁꯨ ꯋꯥꯍꯣꯡ ꯒꯣꯟꯕꯗꯤ ꯈꯛ ꯌꯥꯈꯤꯗꯕꯅꯦ ꯀꯅꯥꯅꯣ ꯁꯤꯕꯣ? ꯑꯁꯤꯔꯣ ꯑꯩꯈꯣꯏ ꯌꯨꯝꯗ ꯊꯕꯛ ꯁꯨꯅꯕ ꯊꯝꯕ ꯃꯤꯅꯥꯏꯅꯤꯗ ꯍꯧꯖꯤꯛꯇꯤ ꯁꯤ ꯂꯩꯔꯗꯤ ꯌꯥꯔꯦ ꯌꯥꯔꯦ. ꯆꯪꯉꯁꯤ ꯂꯥꯛꯑꯣ ꯈꯪꯗ꯭ꯔꯦꯗ ꯏꯇꯩꯃ ꯏꯇꯩꯃꯣꯏ ꯁꯛꯁꯤꯗꯤ ꯀꯨꯏꯔꯒ ꯁꯨꯝ ꯐꯖꯊꯣꯔꯛꯑꯦ. ꯈꯪꯗꯦꯗ ꯖꯣꯒꯦ ꯅꯪꯅ ꯍꯥꯏꯕꯗꯣ ꯍꯦꯛ ꯇꯥꯔꯦ. ꯑꯁꯦꯡꯕꯅꯤ ꯏꯇꯩꯃ. 이붕어 넌 그래 절로게. ꯊꯕꯛ ꯆꯠꯂꯨꯕꯅꯦ ꯈꯨꯔꯥꯇꯣꯟ ꯂꯥꯛꯄꯤꯔꯝꯃꯕꯣ ꯀꯔꯤ ꯊꯕꯛꯀꯤ 그치? 되도록 빨리 때다. 숨는 숨 보이라 한번. ꯍꯧꯖꯤꯛꯇꯤ ꯑꯩꯈꯣꯏꯁꯨ ꯑꯉꯥꯡ ꯅꯠꯇ꯭ꯔꯕꯅꯤ나 ꯈꯨꯔꯥꯇꯣꯟꯅ ꯏꯃꯨꯡꯁꯤꯒꯤ ꯑꯋꯥꯕ ꯌꯥꯝ ꯎꯕꯤꯕꯗꯣ ꯊꯣꯏꯅ ꯎꯕꯤꯔꯛꯇꯕꯅ ꯐꯔꯅꯤ ꯀꯩꯅꯣ ꯅꯪꯅ ꯍꯥꯏꯔꯤꯗꯨꯕꯣ? ꯍꯩꯃ ꯃꯤ ꯂꯥꯛꯑꯒꯕꯨ ꯑꯗꯨꯝ ꯉꯥꯡꯕ ꯍꯧꯅꯕ꯭ꯔꯣ? ꯏꯃꯥ ꯈꯪꯗꯕ ꯍꯥꯏꯕꯁꯦ ꯈꯪꯅꯕ ꯇꯥꯛꯄꯤꯒꯗꯕꯅꯦ ꯏꯃꯥꯁꯨ ꯑꯗꯨꯃꯉꯥꯏ ꯅꯆꯥ ꯄꯥꯈꯪ ꯂꯩꯁꯥꯕꯤ ꯑꯩꯈꯣꯏꯒꯤꯁꯨꯅꯦ ꯃꯥꯏ ꯈꯔꯗꯤ ꯌꯦꯡꯕꯤꯕ ꯐꯕꯅꯤꯀꯣ ꯏꯃꯥ ꯌꯦꯡꯉꯨꯅꯦꯁꯦ ꯀꯌꯥꯗ ꯉꯝꯃꯤꯕ ꯑꯉꯥꯡꯅꯣꯕ ꯖꯣꯒꯦ ꯃꯥꯅ ꯉꯥꯡꯉꯝꯃꯤꯁꯦ ꯅꯪ ꯀꯔꯤꯝꯇ ꯈꯜꯂꯨꯅꯨ ꯏꯕꯨꯡꯉꯣ ꯃꯁꯤꯒꯤ ꯑꯉꯥꯡ ꯑꯁꯦ ꯃꯀꯣꯛꯁꯦ ꯆꯥꯕꯅꯤꯅꯦ 이붕어. 이때이마 이랑 마따시다. 너나우 꾸이네 레쳐져닝드레. ꯍꯩꯃ 이때이마 너나우 셜리. ꯍꯩꯃ 셜리 이때이마. ꯍꯩꯃ ꯖꯣꯒꯦ ꯍꯩꯃ ꯖꯣꯒꯦ ꯗꯗꯥ ꯑꯩ ꯃꯇꯝ ꯈꯔ ꯏꯃꯥ ꯈꯣꯏꯒꯤ ꯅꯥꯛꯇ ꯂꯩꯔꯨꯒꯦ ꯀꯩꯗꯧꯔꯒꯦ ꯍꯥꯏꯁꯤꯕꯣ ꯗꯗꯥꯗꯤ ꯑꯣꯐꯤꯁ ꯆꯠꯈ꯭ꯔꯅꯤ ꯑꯗꯨꯒ ꯑꯩꯅ ꯏꯊꯟꯗ ꯖꯦꯜꯗ ꯂꯩꯕꯒꯨꯝ ꯂꯩꯍꯧꯕꯁꯦ ꯑꯩ ꯌꯥꯝ ꯇꯜꯂꯦꯕ ꯑꯩꯕꯨꯗꯤ ꯀꯩꯁꯨ ꯀꯥꯏꯗꯦꯗ ꯑꯗ ꯍꯌꯦꯡ ꯏꯃꯨꯡꯒꯤ ꯊꯕꯛ ꯏꯪꯈꯥꯡ ꯈꯔꯒꯤ ꯏꯃꯥ ꯍꯣꯏ ꯏꯆꯜꯍꯣꯏꯒ ꯑꯃꯨꯛ ꯍꯌꯦꯡ ꯉꯔꯪ ꯉꯪꯗꯅ ꯈꯟꯅꯔꯛꯀꯗ꯭ꯔꯥ ꯁꯤꯅꯦ ꯑꯩꯅ ꯈꯜꯂꯤꯁꯦ ꯑꯁ ꯑꯩꯕꯨ ꯌꯥꯝ ꯐꯠꯇꯕ ꯃꯧꯗꯧꯅ ꯑꯗꯨꯕꯨꯗꯤ ꯑꯩꯁꯨ ꯈꯪꯉꯤꯗ ꯑꯗꯣ ꯑꯩꯈꯣꯏ ꯉꯥꯟꯊꯣꯏꯗꯣ ꯃꯉꯥꯎ ꯌꯥꯝ ꯊꯤꯕꯅꯤ ꯅꯪ ꯍꯌꯦꯡ ꯂꯩꯃꯤꯟꯅꯔꯀꯥꯟꯗ ꯃꯥꯒꯤ ꯃꯕꯨꯛꯅꯤꯡ ꯅꯨꯡꯉꯥꯏꯔꯣꯏꯗꯕ ꯋꯥꯗꯤ ꯍꯥꯏꯕ ꯌꯥꯗꯦꯀꯣ ꯐꯔꯦ ꯁꯟꯗꯦ ꯅꯨꯃꯤꯠꯇ ꯑꯣꯏꯅ ꯆꯠꯂꯁꯤ ꯑꯩ ꯑꯣꯐꯤꯁ ꯆꯠꯅꯕ ꯇꯧꯒꯦ ꯀꯣ ꯍꯣꯏ ꯁꯟꯗꯦ ꯅꯨꯃꯤꯠꯇ ꯑꯣꯏꯅ ꯊꯤꯟꯕꯤꯔꯒꯦꯀꯣ ꯑꯩ ꯑꯣꯐꯤꯁ ꯆꯠꯂꯨꯒꯦꯀꯣ ꯍꯣꯏ. ꯑꯗꯨꯗꯤ ꯉꯔꯥꯡꯗꯤ ꯑꯩꯈꯣꯏ ꯀꯣꯂꯦꯖꯀꯤ ꯋꯥꯟꯇꯦꯠ ꯈꯔ ꯂꯩꯕꯗꯣ ꯃꯃꯩ ꯆꯠꯄ ꯌꯥꯎꯔ ꯃꯥꯟꯅꯦꯅꯦ ꯌꯥꯎꯕꯕꯨ ꯍꯧꯖꯤꯛ ꯄ꯭ꯔꯤꯟꯁꯤꯄꯥꯜ ꯀꯥꯗ ꯂꯣꯏ ꯀꯧꯁꯤꯟꯈ꯭ꯔꯕꯅꯤ ꯃꯣꯏꯁꯦ ꯇꯥꯟꯊꯣꯛꯈ꯭ꯔꯒ ꯈꯔ ꯐꯒꯗꯕꯅꯦ ꯃꯤ ꯍꯥꯏꯅꯔꯤꯉꯩꯁꯤꯗ ꯑꯃꯗꯤ ꯂꯥꯛꯄ ꯂꯥꯛꯑꯦ ꯇꯨ ꯃꯃꯥꯏꯁꯦ ꯏꯀꯥꯏꯒꯦꯗꯨꯗꯤ ꯂꯩꯇꯗꯅ ꯀꯞꯇꯅꯒ ꯇꯧꯏꯅꯦ ꯃꯦꯝꯊꯣꯏ ꯅꯪ ꯀꯣꯂꯦꯖꯇꯒꯤ ꯇꯥꯟꯊꯣꯛꯑꯦ ꯑꯩꯁꯨ ꯇꯥꯔꯦ ꯑꯩꯗꯤ ꯃꯇꯝ ꯄꯨꯝꯅꯃꯛꯇ ꯅꯪꯒꯤ ꯐꯅꯕꯗ ꯈꯟꯈꯤ ꯀꯔꯤꯒꯨꯝꯕ ꯑꯩꯅ ꯍꯥꯏꯈꯤꯕ ꯋꯥꯁꯤꯡꯗꯣ ꯃꯤꯀꯨꯞꯇ ꯇꯥꯕꯤꯔꯝꯕꯗꯤ ꯌꯥꯔꯦ ꯉꯝꯕ ꯍꯧꯖꯤꯛꯇꯤ ꯀꯣꯂꯦꯖꯁꯤꯗ ꯅꯪꯁꯨ ꯑꯃꯨꯛ ꯂꯥꯛꯂꯣ ꯑꯗꯨꯒ ꯑꯩꯒꯤ ꯊꯃꯣꯏꯗ ꯄꯨꯟꯁꯤꯒꯤ ꯄꯥꯎꯈꯨꯝ ꯐꯪꯂꯔꯣꯏꯗꯕ ꯋꯥꯍꯪ ꯑꯃꯗꯃꯛ ꯂꯩꯍꯧꯔꯅꯤ ꯉꯥꯏꯈꯣ ꯅꯪꯗꯤ ꯌꯨꯝꯁꯤꯗ ꯆꯪꯕ ꯌꯥꯔꯣꯏ ꯀꯩꯗꯧꯔꯒꯦ ꯏꯉꯣꯕ ꯏꯃꯥ ꯑꯩꯉꯣꯟꯗꯅꯦ ꯋꯥꯃꯨꯛ ꯂꯣꯠꯀꯦ ꯈꯟꯒꯅꯨ ꯑꯩꯈꯣꯏꯅ ꯀꯩꯗꯧꯔꯒꯦ ꯍꯥꯏꯕꯅꯦ ꯃꯤ ꯃꯗꯣ ꯑꯩꯉꯣꯟꯗ ꯍꯪꯒꯗꯕ ꯅꯠꯇꯦ ꯅꯁꯥꯅ ꯁꯥꯟꯅ ꯈꯪꯐꯝ ꯊꯣꯛꯄꯅꯦ ꯑꯗꯨꯒꯅꯦ ꯅꯪꯗꯤꯅꯦ ꯌꯨꯝꯁꯤꯗ ꯑꯃꯨꯛꯇ ꯆꯪꯕ ꯌꯥꯔꯣꯏ ꯑꯩꯅ ꯍꯥꯏꯔꯤꯁꯤꯅꯦ ꯅꯪ ꯌꯨꯝꯁꯤꯗ ꯑꯃꯨꯛꯇ ꯆꯪꯕ ꯌꯥꯔꯣꯏ ꯍꯥꯏꯔꯤꯁꯤꯅꯦ ꯗꯗꯥ ꯀꯅꯥꯒꯤ ꯗꯗꯥ ꯍꯥ ꯀꯅꯥꯒꯤ ꯗꯗꯥꯅꯣ ꯅꯪꯗꯤ ꯅꯊꯟꯇ ꯄꯣꯛꯄꯤ ꯅꯨꯡꯉꯥꯏꯕ ꯏꯃꯨꯡꯒꯤ ꯃꯆꯥꯅꯦ ꯑꯗꯨꯒ ꯑꯩꯅ
넌기 윤식임이 나이 잉어봐. 멋지게 듬들어 그치다 그런 후막이 혼나 기부도 Dada. Nachan lankre dada. Ay bu amukta nagpiyo dada. 미기 사진 세하다 납두나 아직도 오늘 힐림 분수제 낭도 우들 밖이기노 이찬 하리버싱도 어쩜바니 아무것도 이마 마마 아빠 이브싱나 마사부 깨야 농시부게 해봐도 나시디 이mit방 우버 풍질 아드부 마복심하기 이마하기 농시 해봐도 마실 아무도 우버 방로에다봐 아이기라 이벅시 그야 하다 티크라보도 잉어봐. 낭나 하리버도 까리노. 하. 낭기다방 이마라리버시디. 넌나 막승하세. 나마 하리 백라바 와칸나. 이사 카이나 나고글루바나네. 이마 난 이마부 타죠. ngasi haba numisidagine ay isasingi maragtane kena ba haba do ima mata thamaro ꯈꯪꯗ꯭ꯔꯦꯗ ꯇꯧꯔꯤꯁꯤ ꯅꯣꯡꯃꯩ ꯈꯔ ꯆꯠ ꯈꯔ ꯐꯝ ꯅꯨꯃꯤꯗꯥꯡ ꯋꯥꯏꯔꯝꯗꯅ ꯃꯆꯥ ꯑꯃ ꯍꯦꯛ ꯄꯥꯏ ꯁꯨꯃꯥꯏꯅ ꯇꯧꯔꯒ ꯄꯨꯟꯁꯤꯁꯦ ꯑꯗꯨꯝ ꯂꯣꯏꯈ꯭ꯔꯗꯕ ꯃꯥꯜꯂꯦꯗ ꯏꯁꯥꯅꯗꯤ ꯌꯣ ꯇꯥꯔꯕꯅꯤꯅ ꯄꯪꯃꯨꯛꯇ ꯃꯨꯛꯆꯕ ꯅꯨꯄꯤꯅ ꯀꯣꯏꯒꯦ ꯍꯥꯏꯔꯨꯕꯗ ꯑꯃꯠꯇ ꯍꯦꯛ ꯌꯥꯔꯛꯇꯦ ꯀꯣꯛꯁꯤꯅ ꯁꯥꯟꯅꯒꯦ ꯇꯧꯕꯁꯤꯗ ꯁꯥꯟꯅꯐꯝ ꯑꯝꯇ ꯈꯪꯗꯦꯃꯤ ꯏꯌꯥꯝꯕꯒꯤ ꯀꯣꯛꯁꯤ ꯐꯖꯅꯗꯤ ꯁꯥꯟꯅꯩꯕꯨ ꯂꯥꯁꯇ ꯆꯩ ꯍꯦꯛꯇ ꯆꯥꯕ ꯍꯟꯇꯛ ꯁꯥꯟꯅꯔꯤꯕ ꯀꯣꯛꯁꯤꯗꯤ ꯏꯕꯨꯡꯉꯣ ꯂꯥꯁꯇ ꯀꯕꯣꯛ ꯆꯥꯗꯣꯔꯤꯕꯅꯤ ꯈꯪꯉꯕ ꯃꯁꯤꯗꯤ ꯂꯩꯁꯤꯕꯨ ꯑꯩꯈꯣꯏ ꯉꯥꯊꯣꯏ ꯃꯃꯥ ꯅꯠꯇ꯭ꯔꯅꯦ ꯑꯩꯒꯅ ꯏꯅꯦꯝꯄꯣꯛꯇꯣ ꯃꯥꯅꯤ ꯅꯣꯏꯅ ꯅꯦꯝꯄꯣꯛꯇꯨꯅꯤ ꯅꯣꯏꯅ ꯅꯦꯝꯄꯣꯛꯇꯣ ꯍꯦ ꯅꯣꯏ ꯋꯥ ꯑꯝꯇ ꯉꯥꯡꯒꯗꯦꯀꯣ ꯑꯩꯅꯦ ꯍꯨ ꯈꯔ ꯀꯥꯝꯒꯦꯍꯦ ꯀꯥꯝꯒꯥꯏꯅꯦꯕ ꯈꯪꯅꯦꯕ ꯏꯅꯦ ꯀꯥꯏ ꯆꯠꯊꯣꯔꯤꯅꯣ ꯑꯩꯁꯦ ꯈꯣꯃꯩ ꯍꯣꯏꯗꯅꯦ ꯃꯔꯨꯞꯀꯤ ꯁꯦꯜ ꯑꯃꯈꯛ ꯊꯤꯜꯂꯨꯕ ꯈꯪꯗ꯭ꯔꯦꯗ ꯏꯅꯦ ꯑꯩꯈꯣꯏꯒꯤ ꯂꯥꯏꯕꯛꯁꯦ ꯑꯣꯟꯊꯣꯛꯅ ꯐꯈ꯭ꯔꯦꯗ ꯍꯦꯔꯥ ꯀꯅꯥꯅ ꯐꯔꯨꯒꯅꯣꯗ ꯇꯣꯃꯩ ꯀꯗꯥꯏꯗꯅꯣꯗ ꯏꯅꯦ ꯂꯩꯀꯥꯏꯁꯤꯗ ꯁꯦꯟ ꯄꯥꯏꯕ ꯑꯃꯇꯪ ꯍꯥꯏꯔꯛꯑꯣ ꯍꯥꯏꯔꯗꯤ ꯏꯅꯦ ꯑꯩꯈꯣꯏꯒꯤ ꯏꯃꯨꯡꯁꯦ ꯍꯥꯟꯅ ꯍꯦꯛꯇ ꯈꯨꯠ ꯊꯦꯛꯏꯅꯦ ꯍꯦꯛꯇ ꯅꯪꯅ ꯍꯦꯛ ꯉꯥꯡꯉꯛꯄꯁꯤꯃꯅꯦ ꯇꯣꯃꯩ ꯑꯗꯨ ꯏꯅꯦ ꯅꯃꯧ ꯍꯥꯏꯔ ꯃꯁꯛ ꯐꯖꯩ ꯅꯌꯥ ꯍꯥꯏꯔ ꯃꯔꯝ ꯃꯣꯛꯈ꯭ꯔꯕ ꯑꯃ ꯐꯪꯗꯣꯔꯦꯅꯦ ꯍꯥ ꯇꯁꯦꯡꯅ ꯏꯅꯦ ꯑꯩꯈꯣꯏꯒꯤ ꯂꯥꯏꯕꯛꯁꯤꯗꯤ ꯑꯣꯟꯊꯣꯛꯅ ꯀꯜꯂꯛꯈ꯭ꯔꯦꯗ ꯏꯅꯦ ꯑꯗꯨ ꯇꯣꯃꯩ ꯑꯩꯈꯣꯏꯒꯤ ꯉꯥꯟꯊꯣꯏꯅꯕꯨ ꯀꯗꯥꯏꯗꯒꯤ ꯅꯨꯄꯥꯅꯣꯗ ꯅꯪꯁꯤꯃꯅꯦ ꯑꯣꯟꯊꯣꯛꯄ ꯉꯥꯛꯇ ꯀꯩꯅꯣꯅꯦ ꯏꯅꯦ ꯂꯩꯀꯥꯏ ꯄꯨꯟꯕ ꯋꯥ ꯂꯥꯎꯔꯕꯁꯤꯕꯣ ꯏꯅꯦꯕꯨ ꯇꯁꯦꯡꯅ ꯈꯪꯗ꯭ꯔꯤꯕꯔꯅꯦ ꯑꯁꯦꯡꯕꯔꯅꯦ ꯇꯣꯃꯩ ꯅꯪꯅ ꯉꯥꯡꯉꯤꯁꯤꯕꯣ ꯑꯦꯔꯥ ꯏꯅꯦ ꯏꯃꯥꯒꯨꯝꯕ ꯏꯅꯦꯗꯕꯨ ꯑꯩꯅ ꯑꯃꯨꯛ ꯐꯥꯒꯤ ꯇꯧꯈꯤꯗ꯭ꯔꯣ ꯅꯠꯇꯦ ꯀꯗꯥꯏꯗꯒꯤ ꯅꯨꯄꯥꯅꯣꯕ ꯀꯅꯥꯒꯤ ꯃꯆꯥ ꯃꯁꯨꯅꯣ ꯁꯦ ꯏꯅꯦꯗ ꯑꯃꯨꯛꯇ ꯍꯥꯏꯌꯨꯁꯦ ꯈꯪꯗ꯭ꯔꯦꯗ ꯏꯅꯦ ꯑꯩꯅ ꯏꯅꯦꯗ ꯑꯃꯨꯛ ꯍꯥꯏꯗꯣꯛꯎꯔꯒ ꯍꯌꯦꯡ ꯉꯥꯟꯊꯣꯏꯅ ꯑꯃꯨꯛ ꯆꯥꯎꯗꯅ ꯁꯝ ꯐꯣꯏꯒꯦ ꯍꯥꯏꯔꯛꯇꯅ ꯍꯦꯔꯥ ꯇꯣꯃꯩ ꯃꯇꯥꯡ ꯆꯥꯔꯤꯉꯩꯗ ꯃꯥꯒꯤ ꯐꯅꯕ ꯈꯜꯍꯧꯕꯕꯨ ꯀꯩꯗꯧꯏ ꯍꯥꯏꯅꯣ ꯅꯤꯄꯥꯗꯣ ꯀꯅꯥꯅꯣ ꯑꯝꯇ ꯍꯥꯏꯌꯣꯕ ꯍꯣꯏꯗ ꯃꯥꯒꯤ ꯐꯅꯕ ꯍꯥꯏꯕꯗꯕꯨ ꯁꯥꯎꯐꯝ ꯊꯣꯛꯄ꯭ꯔꯅꯦ ꯑꯣ ꯁꯥꯎꯔꯣꯏ ꯍꯥꯏꯌꯨ ꯀꯩꯅꯣꯅꯦ ꯏꯅꯦ ꯑꯩꯈꯣꯏ ꯉꯥꯊꯣꯏꯒꯤ ꯃꯃꯥꯟꯅꯕꯤ ꯇꯝꯐꯥꯗꯣ ꯈꯪꯕ ꯅꯠꯇ꯭ꯔꯣ ꯍꯦꯔꯥ ꯑꯩꯈꯣꯏꯗꯗ ꯂꯩꯕ ꯑꯉꯥꯡꯗꯨꯕꯨ ꯀꯩꯗꯧꯕꯩ ꯈꯪꯉꯣꯏꯗꯣꯏꯅꯣ ꯑꯗꯨ ꯑꯣꯏꯔꯗꯤꯅꯦ ꯏꯅꯦꯁꯨ ꯁꯣꯏꯗꯅ ꯈꯪꯒꯅꯤ ꯃꯣꯏꯒꯤ ꯍꯦꯛ ꯅꯥꯀꯟꯗ ꯃꯍꯧꯁꯥ ꯃꯤ ꯍꯥꯠꯂꯨꯏ ꯍꯥꯏꯕ꯭ꯔꯥ ꯑꯗꯨꯗꯒꯤ ꯂꯩ ꯌꯥꯗꯗꯅ ꯆꯦꯜꯂꯛꯄꯗꯣ ꯏꯅꯦꯁꯨ ꯈꯪꯗ꯭ꯔꯅꯦ ꯇꯝꯐꯥ ꯍꯣꯏ ꯅꯥꯀꯟꯗ ꯂꯩꯕ ꯍꯥꯏꯔꯤꯁꯤꯅꯗꯤ ꯑꯣ ꯈꯪꯉꯦ ꯑꯃ ꯆꯦꯜꯂꯛꯑꯦꯅ ꯍꯥꯏꯕꯗꯨ ꯑꯣꯏꯔꯝꯃꯅꯤ ꯃꯥꯅꯤ ꯏꯅꯦ ꯃꯗꯨꯒꯤ ꯃꯆꯥꯅꯨꯄꯥꯅꯦ ꯐꯈ꯭ꯔꯕ ꯑꯃ ꯂꯩꯌꯦ ꯏꯅꯦ ꯑꯗꯨꯒ ꯑꯩꯈꯣꯏ ꯉꯥꯟꯊꯣꯏꯒꯁꯤ ꯐꯖꯅ ꯔꯣꯃꯥꯟꯁ ꯇꯧꯏ ꯍꯥꯏꯔꯤꯌꯦ ꯏꯅꯦ ꯀꯔꯤ ꯍꯥꯏꯕ ꯇꯣꯃꯩ ꯃꯗꯨꯒꯤ ꯅꯨꯄꯥ ꯃꯆꯥꯗꯨꯒ ꯑꯩꯈꯣꯏꯒꯤ ꯉꯥꯟꯊꯣꯏꯒ ꯃꯔꯤ ꯂꯩꯅꯩꯌꯦꯕ ꯅꯨꯡꯁꯤꯅꯕ ꯍꯥꯏꯕꯕꯨꯅꯦ ꯐꯖꯅ ꯅꯨꯡꯁꯤꯅꯖꯥꯠꯅꯤꯀꯣ ꯑꯩꯅꯦ ꯍꯥꯏꯕ ꯊꯥꯖꯗ꯭ꯔꯅꯦ ꯏꯅꯦ ꯀꯅꯥꯗꯅꯣ ꯃꯣꯏ ꯇꯥꯃꯨ ꯀꯌꯥꯗ ꯃꯊꯣꯡ ꯆꯥꯗ꯭ꯔꯤꯕ ꯑꯉꯥꯡꯅꯣ ꯏꯅꯦ ꯀꯩꯝ ꯈꯟꯕꯤꯔꯨꯅꯨ ꯊꯕꯛꯇꯤ ꯌꯥꯝ ꯐꯈ꯭ꯔꯕꯖꯥꯠꯅꯤ ꯏꯅꯦ ꯑꯩꯈꯣꯏꯒꯤ ꯏꯪꯈꯣꯜ ꯈꯣꯏꯕ ꯉꯝꯗ ꯂꯩꯗꯣ ꯍꯌꯦꯡ ꯅꯌꯥ ꯅꯨꯄꯥꯗꯣ ꯂꯥꯛꯑꯒ ꯃꯤꯅꯤꯠ 5ꯒ ꯐꯥꯒꯗꯕ ꯅꯠꯇꯦ ꯃꯤꯅꯦ ꯑꯃꯔꯣꯝꯗꯗꯤꯅꯦ ꯏꯅꯦ ꯏꯌꯥ ꯅꯨꯄꯥ ꯀꯝ ꯖꯦꯁꯤꯄꯤ ꯑꯗꯨꯅꯦ ꯏꯅꯦ ꯇꯨꯝꯂꯦ 이가 까링ꯉꯩꯁꯤꯗꯅꯦ ꯍꯦꯛ 납찰ꯂꯛꯇꯅ ꯇꯣꯛꯀꯅꯤꯁꯦ ꯃꯁꯛꯁꯤꯡꯁꯤꯒ ꯏꯌꯥꯝꯕ
ꯌꯥꯝꯕ ꯑꯩꯗꯤ ꯉꯍꯥꯟꯗꯤ ꯈꯪꯕꯨ ꯈꯪꯗꯦ ꯉꯍꯥꯟ ꯊꯣꯏꯅ ꯐꯥꯎꯔꯤꯁꯤꯗꯤ ꯃꯣꯏ ꯃꯃꯥꯁꯤ ꯃꯁꯤꯡ ꯈꯔ ꯌꯥꯎꯔꯤꯅꯤ ꯍꯩ ꯑꯗꯨꯒ ꯂꯥꯏꯔꯤ ꯈꯣꯡꯉꯥꯡ ꯍꯧꯖꯤꯛꯅꯦ ꯅꯌꯥꯝꯕꯅꯅꯦ ꯚꯨꯝ ꯐꯤꯠ ꯇꯧꯔ ꯊꯥꯈ꯭ꯔꯤꯁꯦ ꯃꯌꯨꯝ ꯌꯧꯔꯒ ꯃꯔꯅꯥꯏ ꯚꯨꯝ ꯂꯥꯎꯅ ꯄꯣꯛꯈꯥꯏꯔꯅꯤꯅꯦ ꯃꯣꯏ ꯄꯥꯕꯨꯡ ꯈꯟꯅꯍꯧꯗꯕ ꯌꯥꯗꯕ ꯋꯥꯐꯝ ꯑꯃ ꯂꯩꯔꯦ ꯀꯔꯤ ꯈꯟꯅꯁꯦ ꯍꯥꯏꯕꯅꯣ ꯅꯆꯥꯅꯨꯄꯤꯁꯦ ꯈꯔ ꯋꯥꯔꯛꯍꯧꯗꯕ ꯌꯥꯗ꯭ꯔꯦꯀꯣ ꯅꯠꯇꯦ ꯀꯔꯤꯃꯨꯛ ꯇꯧꯅꯔꯒꯦ ꯈꯪꯗꯦꯗ ꯃꯑꯣꯡ ꯌꯥꯝ ꯇꯥꯗꯕ ꯄꯥꯎ ꯌꯥꯝ ꯇꯥꯔꯤ ꯅꯠꯇꯦ ꯀꯔꯤ ꯄꯥꯎꯅꯣꯕ ꯇꯥꯔꯤꯗꯣ ꯍꯥꯏꯕ ꯀꯗꯥꯏꯗꯒꯤ ꯂꯥꯛꯄꯅꯣ ꯃꯊꯣꯡ ꯃꯔꯝ ꯈꯪꯗꯕ ꯑꯣ ꯇꯝꯐꯥ ꯍꯣꯏꯒꯤ ꯅꯥꯀꯟꯗꯅꯦ ꯌꯥꯝ ꯃꯑꯣꯡ ꯇꯥꯗꯕ ꯌꯨꯝ ꯑꯃꯈꯛ ꯂꯩꯕꯗꯣ ꯑꯗꯨꯏ ꯃꯆꯥꯅꯨꯄꯥꯗꯨꯒ ꯑꯩ ꯏꯆꯥꯅꯨꯄꯤꯒ ꯅꯨꯡꯁꯤꯅꯔꯤꯌꯦ ꯍꯩ ꯑꯗꯨꯒꯨꯝꯕ ꯋꯥꯗꯣ ꯑꯩꯉꯣꯟꯗ ꯑꯃꯨꯛ ꯇꯥꯍꯜꯂꯛꯀꯅꯨ ꯑꯩꯅ ꯁꯥꯎꯔꯒꯗꯤꯅꯦ ꯅꯣꯏ ꯑꯐꯕ ꯑꯝꯇ ꯑꯣꯏꯔꯣꯏ ꯍꯣꯏ ꯏꯇꯥꯎꯕꯨ ꯂꯩꯇꯕ꯭ꯔꯣ ꯍꯩ ꯃꯄꯥꯟꯗ ꯃꯤ ꯂꯥꯛꯄ ꯃꯥꯜꯂꯤ ꯍꯩꯃꯥ ꯇꯥꯗꯥ ꯂꯦꯡꯁꯟꯕꯤꯔꯛꯑꯣ ꯑꯣ ꯃꯣꯏ ꯄꯥꯕꯨꯡ ꯇꯥꯗꯕꯅꯤ ꯂꯥꯛꯑꯦ ꯆꯪꯁꯤ ꯏꯇꯥꯎ ꯂꯦꯡꯁꯟꯕꯤꯔꯣ ꯏꯆꯥ ꯅꯨꯄꯥꯁꯨ ꯌꯥꯎꯔꯛꯏꯗꯅ ꯌꯥꯎꯔꯛꯏ ꯄꯝꯃꯨ ꯅꯌꯨꯝꯅꯤ ꯈꯟꯒꯗꯕꯅꯤ ꯍꯪꯒꯣꯏꯔꯨꯅꯨ ꯑꯩꯈꯣꯏꯒꯤ ꯅꯣꯡꯌꯥꯏꯅ ꯑꯉꯥꯡ ꯄꯤꯁꯛ ꯑꯣꯏꯅ ꯂꯩꯍꯧꯕꯗꯣ ꯉꯔꯥꯡ ꯇꯣꯔꯤꯕꯣꯏ ꯈꯜꯂꯤꯅꯦ ꯏꯇꯥꯎ ꯃꯇꯝ ꯍꯥꯏꯕꯁꯦ ꯈꯪꯍꯧꯄꯣꯠꯇꯦꯀꯣ ꯏꯇꯥꯎ ꯑꯁꯦꯡꯕꯅꯤ ꯏꯇꯥꯎ ꯃꯇꯝ ꯍꯥꯏꯕꯁꯦ ꯈꯪꯍꯧꯕ ꯅꯠꯇꯦꯗꯣ ꯕꯨꯡꯉꯣ ꯏꯆꯥꯅ ꯉꯁꯤ ꯂꯥꯛꯄꯁꯤꯗꯤ ꯀꯩ ꯆꯥꯅꯤ ꯇꯧꯔꯤꯁꯤꯗꯤ ꯀꯩꯝ ꯆꯥꯗꯁꯨ ꯌꯥꯔꯦ ꯏꯃꯥ ꯏꯃꯥ ꯑꯩ ꯂꯥꯛꯑꯦ ꯍꯩꯃꯥ ꯏꯕꯦꯝꯃ ꯂꯥꯛꯑꯣ ꯆꯪꯉꯛꯑꯣ ꯂꯥꯛꯑꯣ ꯐꯝꯃꯨ ꯏꯕꯦꯝꯃ ꯌꯦꯡꯉꯣ ꯅꯪ ꯄꯥꯕꯨꯡꯒ ꯊꯕꯛ ꯇꯧꯃꯤꯟꯅꯔꯝꯕ ꯄꯥꯕꯨꯡ ꯃꯅꯤꯗꯣ ꯏꯕꯨꯡꯉꯣꯁꯤꯅꯅꯦ ꯅꯪ ꯄꯥꯕꯨꯡ ꯃꯅꯤꯒꯤ ꯃꯆꯥꯅꯨꯄꯥ ꯅꯣꯡꯌꯥꯏ ꯑꯣ ꯈꯪꯅꯧ ꯑꯩꯗꯤ ꯈꯪꯖꯍꯧꯗ꯭ꯔꯦ ꯄꯥꯕꯨꯡ ꯀꯥꯏꯗꯦꯗ ꯗꯗꯥ ꯑꯩꯒꯤ ꯃꯤꯡꯅ ꯉꯥꯟꯊꯣꯏ ꯀꯧꯏ ꯀꯥꯏꯗꯦ ꯑꯃꯗꯤ ꯊꯛꯁꯦ ꯍꯥ ꯑꯣ ꯍꯣꯏ ꯌꯥꯏꯌꯦ ꯏꯕꯦꯝꯃ ꯅꯅꯝꯃꯗꯅꯦ ꯆꯥ ꯈꯔ ꯁꯦꯝꯃꯛꯑꯣ ꯍꯥꯏꯁꯨ ꯆꯠꯂꯣ ꯍꯣꯏ ꯏꯃꯥ ꯉꯁꯤꯗꯤ ꯆꯥꯛ ꯏꯁꯤꯡ ꯆꯥꯊꯣꯛꯑꯒ ꯇꯞꯅ ꯍꯟꯈ꯭ꯔꯣ ꯑꯩꯕꯨꯗꯤ ꯌꯥꯝ ꯆꯥꯅꯤꯡꯕ ꯑꯗꯨꯗ ꯑꯩꯒꯤ ꯏꯆꯥꯅꯨꯄꯥꯁꯦ ꯃꯥꯏ ꯊꯕꯛ ꯑꯔꯨꯕ ꯑꯃ ꯂꯩ ꯍꯥꯏꯗꯅ ꯉꯟꯅ ꯍꯟꯖꯦꯗꯅ ꯉꯁꯥꯏꯗꯩ ꯇꯛꯄꯁꯤꯗ ꯑꯗꯨ ꯏꯕꯨꯡꯉꯣ ꯌꯥꯔꯗꯤ ꯆꯥꯛ ꯆꯥꯔꯒ ꯇꯞꯅ ꯍꯜꯂꯣꯗꯅ ꯀꯩꯁꯨ ꯀꯥꯏꯗꯦꯗ ꯇꯉꯥꯏ ꯐꯗꯗꯤ ꯆꯥꯔ ꯆꯠꯂꯁꯨ ꯌꯥꯏꯗ ꯑꯗꯨꯅꯦꯕ ꯅꯣꯡ ꯐꯥꯗꯣꯛ ꯂꯥꯛꯄꯗ ꯆꯥꯛ ꯀꯩꯝꯇ ꯆꯥꯗꯅ ꯆꯠꯈꯤꯕꯗꯣ ꯏꯃꯥ ꯍꯣꯏꯁꯨ ꯅꯨꯡꯉꯥꯏꯇꯦꯕ ꯑꯗꯨꯗꯤ ꯂꯦꯡꯁꯜꯂꯁꯤ ꯏꯕꯨꯡꯉꯣ ꯆꯪꯉꯁꯦ ꯑꯩ ꯁꯛꯁꯦ ꯑꯗꯨꯝ ꯌꯦꯡꯕ ꯌꯥꯔꯤꯕ ꯁꯛꯅꯤꯅꯦ ꯃꯅꯨꯡꯗ ꯅꯩꯔꯒ ꯐꯖꯕ ꯑꯃ ꯌꯥꯎꯔꯤꯑꯕ ꯃꯁꯤꯗ ꯇꯝꯐꯥꯅ ꯉꯥꯎꯔꯣꯏꯗꯕꯩ ꯃꯔꯝ ꯂꯩꯇꯦ ꯑꯩꯒꯤ ꯏꯆꯟꯅꯨꯄꯤ ꯁꯣꯅꯣꯁꯤꯅꯗꯤ ꯑꯩꯕꯨ ꯊꯤ ꯀꯥꯏꯅ ꯃꯃꯤꯁꯤ ꯗꯣꯛꯇꯔꯗ ꯑꯝꯇꯪ ꯌꯦꯡꯗ ꯌꯥꯔꯔꯣꯏ ꯌꯥꯔꯦ ꯇꯥꯆꯧ ꯊꯤꯈ꯭ꯔꯕ ꯁꯛꯇꯨꯕꯨ ꯐꯖꯅ ꯎꯔꯤꯕ ꯅꯪ ꯅꯃꯤꯠꯇꯣ ꯑꯗꯨ ꯍꯥꯟꯅ ꯑꯝꯇ ꯂꯥꯌꯦꯡꯊꯣꯛꯁꯤ ꯃꯁꯤ ꯑꯉꯥꯡꯁꯤ ꯋꯥꯕ ꯉꯥꯡꯕ ꯌꯥꯗꯦ ꯍꯦꯛꯇ ꯇꯥꯔꯝꯃꯤꯅꯦ ꯃꯁꯤ CCTVꯅꯤꯅꯦ CCTV ꯑꯗꯨꯗ ꯈꯪꯗꯦ ꯇꯥꯆꯧ ꯀꯗꯥꯏꯗꯒꯤꯅꯣ ꯑꯐꯪꯕ ꯅꯨꯄꯤ ꯑꯃ ꯍꯦꯛꯇ ꯂꯧꯖꯍꯧ ꯅꯠꯇ꯭ꯔꯗꯤꯅꯦ ꯇꯥꯆꯧꯒꯤ ꯁꯛꯇꯨꯗꯥꯕ ꯅꯨꯄꯤꯒ ꯆꯤꯜꯍꯥꯎ ꯊꯤ ꯌꯥꯕ ꯁꯛ ꯅꯠꯇꯦꯀꯣ ꯍꯦ ꯅꯪ ꯑꯩꯉꯣꯟꯗ ꯌꯥꯝ ꯐꯥꯎꯟ ꯇꯧꯕ꯭ꯔꯩꯕꯨ ꯗꯥꯏꯔꯦꯛ ꯄꯦꯅꯥꯜꯇꯤ ꯀꯤꯛꯇ ꯀꯥꯎꯔꯗꯦꯕ ꯒꯣꯂꯤ ꯐꯧꯗꯣꯛꯒ ꯑꯥꯎꯠꯇ ꯇꯥꯅꯤꯀꯣ ꯇꯥꯆꯧ ꯑꯩꯅ ꯇꯧꯁꯟꯅꯕꯅꯦꯕ ꯇꯥꯆꯧꯗꯧꯅ ꯐꯖꯕ ꯅꯨꯄꯥꯕꯨ ꯑꯩꯈꯣꯏ ꯂꯩꯀꯥꯏꯁꯤꯗ ꯀꯅꯥ ꯂꯩꯒꯦ ꯑꯩꯉꯣꯟꯗꯒ ꯇꯥꯆꯧꯒꯤ ꯃꯔꯝꯗ ꯍꯪꯉꯛꯄ ꯅꯨꯄꯤꯁꯤꯅ ꯑꯁ ꯀꯣꯛꯄꯨ ꯉꯥꯎꯖꯥꯅꯤꯉꯣ ꯍꯥꯏꯔꯤꯁꯤꯕꯨ ꯀꯅꯥ ꯂꯩꯔꯒꯦ ꯑꯁ ꯑꯗꯨꯕꯨ ꯑꯩꯉꯣꯟꯗ ꯍꯪꯅꯦꯅ ꯍꯪꯉꯤꯗꯨꯕꯨ ꯏꯀꯥꯏꯗ꯭ꯔꯣ ꯇꯥꯆꯧ ꯃꯤ ꯑꯩꯅ ꯈꯪꯅ ꯃꯌꯥꯝꯗꯨꯒꯤ ꯃꯔꯛꯇꯒꯤ ꯈ꯭ꯋꯥꯏꯗꯒꯤ ꯅꯥꯟꯕꯤ ꯑꯃ ꯈꯜꯂꯒ ꯀꯟꯗꯧ ꯂꯩꯔꯗꯨꯕꯨ
Masih ngangin ngang terpuas sih mak. Jadi apa ya buat nanti ngang ada na. Hei, aduh kamu sana apa ya buat tu dine. Kok tak apa ya nanti kok. Si, nang tak tahu saya mau tu selalu gaya. Nang kerja ni. 아이로 따서 아, 아이 자닝 버더 옥속 짜와 붓 버더 아두 레로 오버 oh lerke. Eh, jangan bisa mati bong di laut kan? 난토이 너희 너무도 마부까 봐버려 다행이봐. 아코 있는 만이는 타겟 배워야 되나디. 마부가디 쿠팜니. 어 너링에게 월살로 응? 아두기디 나때다. 하영 와이 파우바 아tum 파도 말리. 아도 다행이봐. 낭부 나한 마루 마사 아마니 야옹이 떠기부두부 역살라버. 아스 여그래다 난토이 아예 뭐 역실로가 훈방 감들어가 미망디 까이도도 마두기 칼로보다 아이탈레 Kaidomay dumain kalino. Yaw, 역살로 야드라. 낭나디 역실로 하리바 람덤시다 수르기 힝리바 아이코이 분시시디 어떤가 돈 그러잖아 Kaidomay tuondoy Subano batandaba na koy laibidagi nasagi siltan bata na tana. Lamdam sige sa ko tarang kaya daso na koy na mating ang pangisidi. 어두나 간토이 타바 matang togoda sayin na ganbol lamdam mo ibisinan 아이코니 힝마다 양와리세 이행어 타바 마수리 깐다 암마 나목 팅했까네 시다부 라레베 코니 힝도시 얌루 그래 Aduna bu nomo gisum mikapola isidi. Parese ama boiro nang ne marup tu yakshan na bataw ko. Nang nangamdaba tanjala asu ay dumundoy ni. 마루푸나 여미나보세 둥나간데 하이브니까 As haining ba haina zasunu koy doroge. Ako'y banigi tungnagali am haina. tungnagan ba? Ay, hogolo. Sa silaw. Kaidori no nang sida. Ha? Sa silaw hay ba? Nati nang natawri si ay koy bo mi mamangji da sanghat lagi hay bro. Ima. Ay ibungo. Ima sune loy na khangi. Yare si to ba? Hey, nang na khangpo na te tumi layo. Pakhang le sabi nung sinaba habise mahong sanin he. Adubo nang gumba mana. 오이수 오이로이 잡다. 수마이는 마tam 망할리지고 마tam 빠무드란 해. 아두기 사룩보디네. 노무기 만웅데 싸라 아마 각당 잡아 박는나봐 허나오네 이bun가. 야리 또 오이마. 까리기 또 꼬는 해. 강다바세 강는나봐 딱비기 하베니네. 이bun가 강드링아이니. 하우직디 강나바니나네. 나사나 강는네 이자누비기 와칸제 타도 우고. 나트라디 낭기 아파바 까임때 오이로 이붕어 아이 자시 라오 하이바 이제 노이부 까이도리기 하이바 마치 징고 마치 징고 체 마치 까이도리기 하이바 징고 한데다 떡이 라이브 키쇼 온통나 티크럽 하이베더니 레이모 호게 칼루바부 폰티 사이버 통통 뚫리네 하. 아이 아목 좀. 아이 아목 마뚱이 노이나 팀노이나 고. 안 토이세 깎아놓으세. 이놈아. Hey, ngasi phokbada nang tong ba thabak tawda khone kari hairage nangi tungi khanda bang hanga ke wa khandun obi aroi ne akhoi na hari se nangi phana masida akhoi busit thoida ba targati nangi tungi aphabo roi ko hey mase mapan bang thon gan mama mapa chinthna pokko masa thonu jara thamo chia ni usitaba
ꯉꯥꯟꯊꯣꯏ ꯇꯣꯛꯑꯣꯁꯦ ꯑꯗꯨꯃꯥꯏꯅ ꯀꯞꯀꯅꯣ ꯏꯃꯥꯈꯣꯏ ꯄꯥꯕꯨꯡ ꯈꯣꯏꯅ ꯉꯥꯡꯂꯤꯕ ꯃꯌꯥꯝꯁꯦ ꯅꯪꯕꯨ ꯐꯍꯟꯅꯤꯡꯕꯒꯤꯅꯦ ꯑꯩꯁꯤꯕꯨ ꯀꯌꯥꯃꯨꯛ ꯌꯥꯝ ꯂꯥꯜꯂꯒꯦꯅꯃ ꯉꯥꯟꯊꯣꯏ ꯀꯔꯤꯒꯤ ꯅꯪꯅ ꯂꯥꯟꯗꯣꯏꯅꯣ ꯏꯃꯥꯈꯣꯏꯅ ꯈꯜꯂꯤꯕꯁꯤꯁꯨꯅꯦ ꯅꯪꯕꯨ ꯐꯅꯕꯅꯦ ꯅꯪꯅꯦ ꯅꯨꯡꯉꯥꯏꯇꯕ ꯋꯥꯈꯜ ꯀꯔꯤꯁꯨ ꯈꯟꯒꯅꯨꯀꯣ 이놈아 모이다 다시 나틀라가보 그러면서 나 파워이드니 반타이 마코이부 야 와라고 이놈아 세 어두마이나 하이바 홍나브로 이놈아네 짝통놈에 떠오르게고 넌 얌헨자나주 칸가누고 ꯁꯥꯔ ꯀꯩꯅꯣ ꯑꯩꯈꯣꯏ ꯁꯥꯔꯁꯦ ꯍꯟꯇꯛ ꯃꯔꯛꯁꯤ ꯀꯩꯅꯣ ꯃꯤꯇꯧ ꯇꯧꯏꯅꯦ ꯁꯥꯔ ꯇꯥꯆꯧꯕ ꯅꯪ ꯂꯥꯛꯑꯕ꯭ꯔꯥ ꯍꯟꯗꯛꯇꯤ ꯑꯩꯈꯣꯏ ꯁꯥꯔꯁꯤ ꯃꯍꯧꯁꯥꯒ ꯏꯃꯥꯟ ꯃꯥꯟꯅꯗꯒꯨꯝ ꯇꯧꯏꯗ ꯁꯥꯔ ꯀꯩꯗꯧꯕ ꯌꯥꯎꯕꯤꯔꯒꯦ ꯁꯥꯔ ꯈꯪꯗꯦ ꯇꯥꯆꯧꯕ ꯋꯥꯈꯜꯁꯦ ꯍꯟꯗꯛꯃꯔꯛꯁꯦ ꯃꯂꯪꯅ ꯇꯥꯎ ꯂꯩꯔꯦ ꯍꯥꯏꯔꯤꯁꯤꯅꯗꯤ ꯑꯩꯈꯣꯏ ꯁꯥꯔꯒꯤ ꯊꯃꯣꯏꯁꯤ ꯅꯨꯡꯁꯤ ꯂꯩꯅꯝ ꯐꯥꯎꯔꯛꯄꯒꯤ ꯋꯥꯅꯤꯅꯦ ꯁꯥꯔ ꯀꯥꯟꯅꯗꯦꯗ ꯏꯁꯥ ꯍꯥꯏꯔ ꯃꯇꯤꯛ ꯐꯖꯅ ꯆꯥꯔꯦ ꯌꯨꯝ ꯄꯥꯟꯁꯤꯟꯅꯕ ꯇꯧꯔꯁꯤꯗ ꯁꯥꯔ ꯇꯥꯆꯧꯕ ꯃꯗꯨ ꯈꯟꯅꯕ ꯌꯥꯕꯖꯥꯠꯅꯤ ꯑꯩꯈꯣꯏ ꯁꯥꯔꯕꯨ ꯉꯥꯎꯍꯜꯂꯤꯕ ꯑꯣꯏꯒꯤ ꯂꯝꯗꯥꯡ ꯑꯣꯏꯕꯤꯗꯨꯕꯨ ꯁꯥꯔ ꯃꯗꯣ ꯁꯣꯏꯗ ꯍꯥꯏꯕ ꯌꯥꯕ ꯋꯥ ꯅꯠꯇꯦꯗ ꯍꯥꯏꯔꯤꯁꯤꯕꯨ ꯀꯔꯤꯒꯤꯅꯣꯅꯦ ꯁꯥꯔ ꯑꯩꯈꯣꯏ ꯄꯥꯕꯨꯡ ꯇꯥꯔꯒꯗꯤꯅꯦ ꯌꯥꯝ ꯏꯀꯥꯏꯕ ꯋꯥꯅꯤ ꯍꯦꯔꯥ ꯁꯥꯔ ꯑꯗꯨꯒꯤꯗꯤ ꯄꯥꯕꯨꯡꯅꯁꯨ ꯍꯦꯟꯅ ꯊꯋꯥꯏ ꯌꯥꯎꯕꯅꯤꯗ ꯁꯥꯔ ꯑꯩꯈꯣꯏ ꯀꯥꯁꯤ ꯁꯥꯔꯒꯤ ꯅꯨꯄꯤ ꯊꯤꯅꯅꯕꯒꯤ ꯑꯩꯈꯣꯏꯗ ꯇꯛꯄꯗ ꯂꯣꯏꯔꯕꯅꯤ ꯁꯥꯔ ꯑꯗꯨ ꯑꯣꯏꯔꯁꯨ ꯄꯥꯕꯨꯡꯒꯤ ꯃꯃꯥꯡꯗ ꯑꯗꯨꯝꯕ ꯋꯥꯔꯤ ꯍꯦꯛ ꯁꯥꯕꯗ ꯏꯀꯥꯏꯅ ꯇꯧꯕꯅꯤꯗ ꯑꯗꯨ ꯑꯣꯏꯔꯒꯅ ꯑꯩꯅ ꯍꯦꯛꯇ ꯍꯥꯏꯅꯔꯒ ꯂꯣꯏꯔꯦꯗꯅ ꯁꯥꯔ ꯁꯤꯒꯤ ꯑꯣꯏꯔꯦ ꯁꯥꯔꯅ ꯑꯩꯕꯨ ꯉꯟꯅ ꯂꯥꯎ ꯀꯥꯏꯅ ꯍꯥꯏꯕꯤꯔꯤꯁꯦ ꯑꯗꯨꯕꯨꯗꯤ ꯃꯔꯤꯇ ꯂꯩꯔꯕꯁꯨ ꯌꯥꯕꯖꯥꯠꯅꯤꯗ ꯃꯥꯅꯤ ꯁꯥꯔ ꯉꯁꯤꯗꯤ ꯊꯕꯛ ꯃꯐꯝ ꯈꯔ ꯏꯟꯁꯄꯦꯛꯁꯟ ꯆꯠꯇꯕ ꯂꯩ ꯃꯔꯨ ꯑꯣꯏꯅ ꯃꯗꯨꯗꯣ ꯌꯥꯎꯅꯤꯡ ꯇꯧꯕꯅꯤꯗ ꯌꯥꯏ ꯁꯥꯔ ꯑꯩꯁꯨ ꯑꯗꯨꯝ ꯌꯥꯎꯖꯒꯦ ꯁꯥꯔ ꯑꯗꯨ ꯑꯣꯏꯔꯗꯤ ꯐꯔꯦꯅꯦ ꯋꯥꯔꯤꯁꯤ ꯂꯝꯕꯤꯗ ꯆꯠ ꯁꯥꯟꯅꯔꯁꯤ ꯐꯅꯤ ꯁꯥꯔ 이비엠마 나봉두부 ꯑꯌꯨꯛ ꯆꯥꯛ ꯆꯥꯈꯤꯗꯦ ꯉꯁꯥꯏꯗꯒꯤ ꯍꯟꯖꯤꯜꯂꯛꯇ꯭ꯔꯤꯁꯤꯕꯨ ꯀꯗꯥꯏꯗ ꯂꯩꯖꯥꯠꯅꯣ ꯅꯪꯕꯨ ꯍꯥꯏꯐꯦꯠꯇꯪ ꯌꯦꯡꯉꯨꯒꯦꯔꯣ ꯍꯣꯏ ꯌꯦꯡꯉꯨꯒꯦ ꯏꯃꯥ ꯅꯕꯨꯡꯁꯦ ꯋꯥꯁꯨ ꯋꯥꯖꯔꯛꯑꯕꯅꯤ ꯍꯟꯗꯛ ꯃꯔꯛꯇꯤꯅꯦ ꯃꯍꯧꯁꯥꯒꯁꯨ 이만 ꯃꯥꯟꯅꯗꯦ ꯆꯠꯂꯣ ꯑꯃꯨꯛꯇ ꯌꯦꯡꯉꯨ ꯆꯠꯂꯣ ꯍꯣꯏ ꯃꯩꯄꯥ ꯑꯩꯅ ꯍꯟꯇꯛ ꯄ꯭ꯂꯥꯟ ꯃꯆꯥ ꯑꯃ ꯇꯧꯔꯨꯕꯕꯨ ꯈꯝꯕ ꯊꯣꯏꯕꯤ ꯑꯅꯤꯒꯤ ꯔꯣꯃꯥꯟꯁꯀꯁꯤ ꯄꯨꯡꯆꯥꯏ ꯍꯦꯛ ꯆꯥꯏꯅꯦ ꯍꯥ ꯍꯥꯏꯒꯨꯝꯗꯅ ꯏꯌꯥꯝꯕ ꯃꯈꯣꯏ ꯑꯅꯤꯗꯣ ꯄꯠꯇꯅ ꯅꯨꯡꯁꯤꯅꯖꯔꯝꯕꯅꯤ ꯏꯌꯥꯝꯕꯒꯤ ꯄ꯭ꯂꯥꯟ ꯃꯆꯥ ꯑꯃꯗ ꯄꯨꯡ ꯇꯔꯦꯠ ꯇꯠꯈꯤꯗ ꯇꯁꯦꯡꯅ ꯇꯠꯂꯦꯀꯣ ꯃꯩꯄꯥ ꯇꯠꯄ ꯍꯥꯏꯕꯕꯨ ꯏꯌꯥꯝꯕ ꯑꯃꯨꯛ ꯍꯟꯅ ꯁꯝꯖꯟꯅ ꯌꯥꯔꯣꯏꯗ ꯃꯆꯤꯟꯐꯥꯎ ꯊꯤ ꯐꯪꯉꯔꯣꯏꯗ ꯀꯃꯥꯏꯅ ꯄꯨꯡ ꯃꯆꯥ ꯃꯆꯥ ꯈꯔ ꯁꯥꯟꯅꯔꯒꯅꯦ ꯉꯥꯟꯊꯣꯏꯁꯤ ꯏꯕꯨꯡꯉꯣ ꯑꯩꯒꯤ ꯑꯣꯏꯗ ꯌꯥꯗꯕꯅꯤꯅꯦ ꯈꯪꯉꯕ ꯑꯥꯏ ꯏꯌꯥꯝꯕ ꯌꯦꯡꯕ ꯀꯕꯛ ꯌꯥꯕ ꯅꯨꯄꯤ ꯑꯃ ꯂꯥꯛꯏꯅꯦ ꯑꯁꯤꯕꯨ ꯀꯅꯥꯏ ꯃꯆꯥ ꯑꯣꯏꯔꯤꯒꯕ ꯀꯥꯏꯗꯅꯣ ꯑꯣ ꯍꯩꯃꯥ ꯃꯁꯛꯁꯤ ꯏꯪꯂꯤꯒ ꯇꯧꯏꯅꯦ ꯌꯦꯡꯕꯕꯨ ꯐꯅ ꯅꯨꯡꯉꯥꯏꯔꯤꯅꯦꯍꯦ ꯀꯣꯉꯥꯡ ꯑꯩꯒꯤꯗꯤ ꯉꯥꯟꯊꯣꯏ ꯂꯩꯈ꯭ꯔꯕꯅꯤꯅ ꯃꯤꯅꯅꯦ ꯃꯤꯠ ꯌꯥꯝꯃꯤ ꯍꯥꯏꯅꯈꯤꯅꯤ ꯈꯪꯉꯕ ꯅꯈꯣꯏ ꯑꯅꯤꯒꯤ ꯃꯔꯛꯇ ꯑꯃ ꯂꯥꯏꯕꯛ ꯌꯦꯡꯉꯣꯗꯅ ꯍꯥ ꯍꯦꯔꯥ ꯑꯁꯤꯕꯨ ꯅꯣꯏ ꯈꯪꯗ꯭ꯔꯅꯦ ꯌꯥꯔꯝꯃꯦ ꯄꯥ ꯅꯪꯒꯤ ꯂꯧꯗꯣ ꯑꯃꯨꯛ ꯇꯧꯔꯛꯑꯅꯨ ꯑꯩꯅ ꯍꯥꯟꯅ ꯎꯕꯅꯦ ꯑꯩ ꯑꯗꯨꯝ ꯀꯣꯏꯖꯔꯛꯀꯦ ꯑꯣ ꯀꯣꯏꯌꯨ ꯑꯩ ꯌꯦꯠꯆꯔꯣꯏ ꯃꯁꯤꯕꯨ ꯑꯩꯈꯣꯏꯒꯤ ꯏꯟꯇꯤ ꯏꯉꯨꯕꯒꯤ ꯃꯆꯟꯅꯨꯄꯤꯗꯨ ꯅꯠꯇ꯭ꯔꯅꯦ ꯀꯔꯤ ꯁꯤꯕꯨ ꯏꯉꯨꯕꯒꯤ ꯃꯆꯟꯅꯨꯄꯤꯅꯦꯕ ꯃꯥꯅꯤꯅꯦ ꯐꯅ ꯂꯥꯏꯔꯤꯛ ꯇꯝꯆꯠꯂꯒ ꯀꯩꯅꯣ ꯇꯧꯋꯦꯅ ꯑꯣꯏꯗꯗꯅ ꯍꯜꯂꯛꯄ ꯀꯨꯏꯗ꯭ꯔꯤꯃꯤꯗ ꯏꯌꯥꯝꯕ ꯑꯗꯨꯗꯤ ꯃꯍꯧꯁꯥ ꯑꯩꯈꯣꯏꯅ ꯂꯨꯄꯥ 10ꯒꯤ ꯍꯛꯇꯛꯇ ꯁꯥꯟꯅꯈꯤꯕ ꯅꯨꯄꯤꯗꯨ ꯑꯣꯏꯔꯦꯅꯦ ꯍꯥ ꯍꯣꯏꯅꯦ ꯏꯌꯥꯝꯕ ꯑꯗꯨꯒꯤ ꯅꯨꯄꯤ ꯃꯆꯥꯗꯨꯅꯤꯅꯦ ꯑꯗꯨꯗꯤ ꯑꯁꯤꯒꯤ ꯍꯥꯛꯇꯛꯇ ꯇꯥꯔꯦꯅꯦ ꯑꯩꯈꯣꯏꯅ ꯅꯥꯔ ꯆꯩ ꯀꯌꯥꯝ ꯆꯥꯈ꯭ꯔꯤꯗꯣ ꯍꯣꯏ ꯃꯁꯤ ꯀꯣꯏꯕꯒ ꯂꯩꯔꯤ ꯃꯕꯨꯡꯗꯣ ꯌꯥꯝ ꯎꯁꯤꯠꯇ꯭ꯔꯝꯃꯤꯅꯦ ꯑꯩꯅꯦ ꯃꯔꯤꯟ ꯆꯦꯟꯒꯦ
ꯀꯩꯅꯣꯝꯇ ꯍꯪꯖꯒꯦꯕ ꯁꯣꯝꯅ ꯑꯩꯈꯣꯏꯁꯤꯕꯨ ꯈꯪꯕꯤꯔꯤꯕꯣ ꯑꯩ ꯂꯥꯛꯁꯤꯟꯕ ꯉꯝꯗ꯭ꯔꯦꯕꯨ ꯌꯦꯔ ꯑꯩꯈꯣꯏꯁꯤ ꯀꯅꯥꯁꯨ ꯅꯠꯇꯦꯗ ꯏꯕꯦꯝꯃ ꯃꯍꯧꯁꯥ ꯅꯪꯒꯤ ꯂꯨꯄꯥ 10 ꯍꯨꯔꯥꯟꯕ ꯅꯕꯨꯡꯁꯤꯡꯗꯣ ꯅꯠꯇꯦ ꯅꯪꯕꯨ ꯀꯥꯏ ꯆꯠꯀꯦ ꯍꯥꯏꯕꯅꯣꯅꯦ ꯑꯩꯈꯣꯏ ꯗꯗꯥ ꯊꯤꯕ ꯊꯣꯔꯛꯄꯅꯦ ꯍꯥ ꯅꯣꯏ ꯗꯗꯥꯕꯨ ꯀꯥꯏ ꯆꯠꯈ꯭ꯔꯒꯦ ꯍꯥꯏꯁꯦ ꯈꯪꯗꯦ ꯉꯁꯥꯏ ꯑꯌꯨꯛ ꯊꯣꯛꯈꯤꯕꯗꯒꯤ ꯆꯥꯛ ꯆꯥꯕ ꯐꯥꯎ ꯍꯟꯖꯜꯂꯛꯇꯦ ꯍꯜꯂꯣ ꯏꯕꯦꯝꯃ ꯍꯟꯗꯛꯇꯤꯅꯦ ꯅꯣꯏ ꯗꯗꯥꯒꯤꯅꯦ ꯃꯀꯣꯛꯇꯣ ꯀꯣꯛꯆꯥꯎꯕꯤ ꯕꯨꯡ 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 ꯀꯥꯔꯕꯅꯤ ꯏꯕꯦꯝꯃ ꯇꯥꯟ ꯆꯥꯗꯗꯅꯦ ꯂꯝꯕꯤꯗꯒ ꯀꯣꯏ ꯆꯠꯂꯒ ꯆꯦ ꯆꯥꯡ ꯈꯨꯜ ꯂꯩꯔꯝꯗꯅ ꯋꯥ ꯊꯣꯛꯅꯔꯤꯍꯦ ꯍꯥꯏꯒꯨꯝꯗꯅ ꯏꯕꯦꯝꯃ ꯃꯤꯅꯒ ꯉꯥꯎꯅꯔꯤꯁꯦ ꯑꯩ ꯉꯥꯎꯗꯣꯔꯦ ꯀꯥꯏꯅ ꯍꯥꯏꯔꯝꯕꯖꯥꯠ ꯅꯠꯇꯦꯀꯣ ꯑꯗꯨꯅꯅꯦ ꯀꯣꯛꯀꯤ ꯗꯣꯛꯇꯔ ꯑꯃ ꯇꯥꯟꯅꯔꯒ ꯌꯥꯝ ꯊꯨꯅ ꯌꯦꯡꯊꯣꯛꯍꯧꯔꯣ ꯏꯕꯦꯝꯃ ꯑꯗꯣ ꯏꯕꯦꯝꯃ ꯐꯔꯦꯁꯦ ꯅꯣꯏ ꯅꯕꯨꯡꯗꯣ ꯌꯥꯝ ꯐꯕ ꯃꯤꯅꯤꯅꯦ ꯃꯥ ꯃꯥꯡꯈꯤꯕ ꯍꯥꯏꯕꯁꯤ ꯅꯕꯨꯡꯉꯩꯗꯤꯅꯦ ꯌꯥꯝ ꯄꯥꯝꯃꯩꯌꯦꯕ ꯑꯗꯣ ꯅꯣꯏ ꯅꯕꯨꯡ ꯊꯤꯕꯗ ꯑꯩꯈꯣꯏꯁꯨ ꯃꯇꯦꯡ ꯄꯥꯡꯒꯦꯗꯅ ꯂꯥꯎ ꯆꯠꯁꯤꯂꯣ ꯌꯥꯔꯅꯤꯗ ꯇꯥꯃꯣ ꯀꯩꯁꯨ ꯂꯥꯞꯅ ꯆꯠꯂꯝꯃꯣꯏ ꯑꯩ ꯑꯗꯨꯝ ꯊꯤꯖꯔꯨꯒꯦ ꯌꯦꯔꯥ ꯅꯪꯒꯤꯁꯤꯗꯤ ꯆꯝꯊꯤꯛ ꯆꯝꯖꯕ ꯅꯕꯨꯡ ꯑꯩꯈꯣꯏꯕꯨ ꯂꯥꯟꯅ ꯂꯧꯕ ꯃꯥꯜꯂꯤꯗ ꯑꯗꯨꯒꯤꯗꯤ ꯀꯩꯁꯨ ꯂꯧꯖꯗꯦ ꯇꯥꯃꯣ ꯍꯣꯏꯅꯦ ꯑꯗꯨꯃꯥꯏꯅ ꯂꯥꯟꯅ ꯂꯧꯔꯗꯤ ꯅꯕꯨꯛꯇꯣ ꯚꯔ ꯄꯠꯆꯅꯤ ꯏꯕꯦꯝꯃ ꯍꯣꯏꯗꯨꯅ ꯆꯝꯕ ꯃꯤꯗꯤꯅꯦ ꯂꯝꯗꯝꯁꯤꯗ ꯊꯤꯕꯗ ꯐꯪꯉꯣꯏ ꯏꯕꯦꯝꯃ ꯀꯥꯟꯅꯗꯦ ꯃꯤ ꯑꯉꯥꯎꯕ ꯍꯥꯏꯕꯁꯤꯗꯤꯅꯦ ꯃꯊꯣꯡ ꯃꯔꯝ ꯈꯪꯕ ꯅꯠꯇꯦꯅꯦ ꯈꯨꯜ ꯂꯥꯟꯗꯨꯅ ꯆꯠꯂꯝꯃꯗꯤ ꯃꯤ ꯋꯥ ꯇꯥ ꯇꯣꯛꯀꯅꯤꯅꯤ ꯏꯕꯦꯝꯃ ꯀꯥꯟꯗꯦ ꯂꯥꯎꯅꯦ ꯅꯕꯨꯡꯗꯣ ꯊꯤꯔꯨꯁꯤ ꯂꯥꯎꯅꯦ ꯊꯥꯗꯣꯛꯑꯣ ꯀꯩꯅꯣ ꯇꯧꯔꯤꯁꯤꯕꯣ ꯊꯥꯗꯣꯛꯑꯣ ꯏꯆꯟ ꯍꯧꯖꯤꯛꯇꯤ ꯅꯣꯏ ꯅꯕꯨꯡ ꯂꯥꯛꯑꯕꯅꯤꯅ ꯑꯩꯈꯣꯏ ꯑꯃꯨꯛ ꯆꯠꯂꯒꯦꯅꯦ ꯆꯠꯂꯁꯤ ꯂꯥꯛꯑꯣ ꯌꯥꯔꯦ ꯂꯥꯛꯑꯣ ꯆꯠꯂꯁꯤ ꯂꯥꯛꯑꯣ ꯏꯇꯥꯎꯅ ꯍꯧꯗꯣꯛꯄꯤꯔꯤꯕ ꯋꯥꯐꯝꯁꯤꯕꯨꯗꯤ ꯑꯩꯈꯣꯏꯗꯗꯤ ꯂꯥꯏꯕꯛ ꯌꯥꯝꯅ ꯐꯔꯕꯖꯥꯠꯅꯤ ꯑꯗꯨꯗ ꯑꯩꯒꯤ ꯏꯆꯥꯅꯨꯄꯤꯁꯤꯒ ꯏꯇꯥꯎꯒꯤ ꯏꯆꯥꯅꯨꯄꯥꯗꯨꯒꯗꯤ ꯑꯣꯟꯊꯣꯛꯅ ꯊꯤꯅ ꯈꯦꯠꯅꯈ꯭ꯔꯕ ꯑꯦꯔꯥ ꯏꯇꯥꯎ ꯑꯗꯨꯒꯨꯝꯕ ꯑꯣꯟꯊꯣꯛꯄ ꯑꯩꯒꯤ ꯄꯨꯛꯆꯦꯜꯁꯤꯗꯤ ꯏꯇꯥꯎꯅ ꯍꯦꯟꯅ ꯈꯪꯉꯤꯗꯨꯉꯥꯏ ꯏꯆꯥꯅꯨꯄꯥꯗꯨꯁꯨ ꯃꯄꯥ ꯑꯩꯒ ꯀꯔꯤꯁꯨ ꯈꯦꯠꯅꯕ ꯂꯩꯇꯦ ꯑꯗꯨꯝꯕ ꯋꯥꯗꯨꯗꯤꯅꯦ ꯌꯥꯝ ꯂꯥꯞꯅ ꯊꯝꯁꯤ ꯏꯇꯥꯎꯅꯕꯨ ꯑꯗꯨꯝꯅ ꯍꯥꯏꯔꯒꯗꯤ ꯏꯆꯥꯅꯨꯄꯥꯗꯣ ꯏꯃꯤꯠꯅ ꯈꯣꯡꯅ ꯎꯔꯕꯅꯤꯅ ꯏꯇꯥꯎꯕꯤ ꯍꯥꯏꯔ ꯑꯗꯨꯝ ꯂꯣꯏꯅꯗꯅ ꯂꯥꯛꯑꯝꯅꯤ ꯁꯤꯗꯕꯨ ꯑꯩꯅ ꯌꯥꯔꯣꯏꯗꯕꯒꯤ ꯃꯔꯝ ꯂꯩꯕ꯭ꯔꯅꯦ ꯏꯇꯥꯎꯒꯤ ꯋꯥꯁꯤ ꯇꯥꯕꯗ ꯑꯣꯟꯊꯣꯛꯅ ꯅꯨꯡꯉꯥꯏꯈ꯭ꯔꯦꯗ ꯌꯥꯔꯗꯤꯅꯦ ꯏꯇꯥꯎ ꯂꯨꯍꯣꯡꯕꯁꯦ ꯍꯦꯛꯇ ꯊꯨꯖꯟꯕ ꯄꯥꯝꯕ ꯍꯣꯡꯗꯧꯁꯨ ꯂꯩꯔꯝꯃꯤꯅ ꯃꯣꯏ ꯄꯥꯕꯨꯡ ꯇꯥꯗꯅ ꯍꯥꯏꯔꯤꯁꯦ ꯑꯩꯁꯨ ꯑꯗꯨꯝ ꯑꯩꯒꯤꯗꯤ ꯃꯤꯔꯣꯜꯒ ꯂꯩꯇꯕꯅꯦ ꯌꯥꯔꯗꯤ ꯂꯨꯍꯣꯡꯕꯁꯦ ꯍꯌꯦꯡ ꯍꯦꯛꯇ ꯍꯣꯡꯁꯦ ꯍꯥꯏꯔꯤꯅꯦ ꯑꯗꯨꯗ ꯈꯪꯗꯦꯗ ꯏꯇꯥꯎ ꯑꯩꯗꯤꯅꯦ ꯍꯌꯦꯡꯁꯦ ꯀꯨꯊꯤ ꯄꯨꯔ ꯍꯦꯛꯇ ꯂꯥꯛꯑꯗꯕꯅꯤ ꯇꯥꯆꯧꯕ ꯁꯥꯔ ꯑꯩꯕꯨ ꯀꯧꯕꯤꯕꯕꯨ ꯁꯥꯔ ꯁꯨꯝ ꯀꯅꯥꯏ ꯋꯥꯔꯤ ꯈꯔ ꯁꯥꯒꯦ ꯇꯧꯕꯅꯤꯗ ꯇꯥꯛꯄꯤꯌꯨ ꯁꯥꯔ ꯐꯥꯒꯤꯗꯒꯤ ꯅꯍꯥꯟꯒꯤ ꯋꯥꯔꯤꯗꯣ ꯍꯣꯏ ꯁꯥꯔ ꯄꯥꯕꯨꯡ ꯆꯠꯂꯨꯔ ꯃꯥꯜꯂꯦ ꯑꯗꯨꯗꯤ ꯀꯔꯤ ꯍꯥꯏꯔꯦ ꯍꯥꯏꯒꯦ ꯁꯥꯔ ꯌꯥꯕꯨꯗꯤ ꯌꯥꯔ ꯃꯥꯜꯂꯦ ꯇꯥꯆꯧꯕ ꯍꯣꯏꯅꯦ ꯁꯥꯔ ꯑꯩꯅ ꯀꯥꯞꯈꯤꯕ ꯇꯦꯟꯕꯨ ꯄꯥꯟꯗꯐꯥꯎ ꯅꯠꯇꯦꯗ ꯁꯥꯔ ꯈꯪꯗꯦꯗ ꯇꯥꯆꯧꯕ ꯂꯨꯍꯣꯡꯕꯒꯁꯦ ꯌꯥꯝ ꯊꯨꯖꯜꯂꯛꯀꯗꯧ ꯃꯥꯜꯂꯦ ꯑꯗꯨꯅ ꯐꯔꯦꯅꯦ ꯁꯥꯔ ꯑꯗꯣ
ꯑꯩ ꯀꯥꯗꯅ ꯈꯔ ꯁꯦꯝ ꯁꯥꯕꯤꯗ ꯌꯥꯗꯦꯀꯣ ꯇꯧꯖꯒꯦ ꯁꯥꯔ ꯑꯗꯨ ꯃꯦꯗꯥꯝꯗꯨ ꯂꯨꯍꯣꯡꯗ꯭ꯔꯤꯉꯩ ꯃꯃꯥꯡꯁꯤꯗ ꯑꯃꯨꯛꯇꯪꯗꯤ ꯁꯛ ꯈꯪꯅꯅꯤꯡꯈ꯭ꯔꯦꯗ ꯁꯥꯔ ꯑꯗꯨꯕꯨꯗꯤ ꯑꯩꯅ ꯍꯦꯟꯅ ꯃꯥꯕꯨ ꯎꯅꯤꯡꯉꯤ ꯖꯥꯠꯅꯤꯗ ꯁꯥꯔ ꯊꯃꯣꯏꯕꯨ ꯑꯗꯨꯃꯥꯏꯅ ꯂꯥꯛꯇꯛꯅꯍꯟꯕ ꯍꯧꯅꯗꯦꯗ ꯁꯥꯔ ꯁꯥꯔꯅ ꯆꯠꯁꯦ ꯍꯥꯏꯕ ꯅꯨꯃꯤꯠꯇꯣ ꯍꯦꯛꯇ ꯍꯥꯏꯕꯤꯔꯛꯎ ꯁꯥꯔ ꯑꯩꯕꯨꯗꯤ ꯑꯗꯨꯝ ꯔꯦꯗꯤꯗ ꯂꯩꯖꯔꯕꯅꯤ ꯇꯥꯆꯧꯕ ꯍꯌꯦꯡꯁꯦ ꯑꯍꯟꯒꯤ ꯅꯨꯃꯤꯠ ꯂꯦꯞꯅꯅꯤꯅ ꯍꯥꯏ ꯍꯣꯏ ꯁꯥꯔ ꯃꯗꯨ ꯂꯣꯏꯔ ꯆꯠꯂꯁꯦ ꯐꯅꯤ ꯁꯥꯔ ꯌꯥꯏ ꯁꯥꯔ ꯑꯗꯨ ꯁꯥꯔꯁꯨ ꯈꯔ ꯃꯅꯝ ꯅꯨꯡꯁꯤꯕꯤ ꯀꯩꯗꯧꯕꯤ ꯃꯥꯏ ꯀꯥꯁꯦ ꯈꯔ ꯊꯥꯖꯤꯟ ꯈꯣꯠꯆꯤꯟ ꯇꯧꯕꯤꯔꯒ ꯍꯦꯛꯇ ꯆꯠꯍꯟꯅꯤꯡꯕ ꯁꯥꯔ ꯌꯥꯔꯦ ꯅꯪꯒꯤ ꯊꯕꯛ ꯇꯧꯖꯧꯔꯣ ꯐꯅꯤ ꯁꯥꯔ ꯊꯣꯛꯆꯔꯨꯈꯤꯒꯦ ꯕꯦꯃꯥ ꯕꯦꯃꯣ ꯁꯦ ꯅꯅꯝꯃꯅ ꯆꯥꯛ ꯂꯣꯏꯍꯧꯔꯦ ꯆꯥꯔꯣꯁꯤ ꯂꯥꯛꯑꯣ ꯌꯥꯔꯦ ꯑꯩ ꯆꯥꯅꯤꯡꯗ꯭ꯔꯦ ꯏꯃꯥ ꯉꯥꯟꯊꯣꯏ ꯅꯃꯥ ꯅꯄꯥ ꯑꯩꯈꯣꯏꯅꯅꯦ ꯏꯆꯥꯒꯤ ꯐꯠꯇꯅꯕ ꯀꯩꯗꯧꯉꯩꯗꯁꯨ ꯁꯤꯟꯕ ꯍꯧꯅꯗꯦ ꯅꯪ ꯑꯃꯨꯛꯇꯪ ꯅꯇꯤꯟ ꯌꯣꯠꯊꯔꯒ ꯈꯜꯂꯣ ꯑꯩꯈꯣꯏ ꯃꯌꯥꯝꯅ ꯁꯤꯜꯂꯤꯕꯁꯦ ꯅꯪꯒꯤ ꯐꯅꯅꯕꯅꯤꯅꯦ ꯄꯨꯝꯅꯃꯛ ꯑꯣꯏꯗꯨꯅꯁꯨ ꯑꯩ ꯂꯨꯍꯣꯡꯕꯗꯨ ꯌꯥꯕ ꯉꯝꯃꯣꯏ ꯏꯃꯥ 이마기 베마 낭어묵 뻥버시고 그다이들 내름가다기 나띠 미 쿠딩막나 라이다 하이레이 까뜨나 코럼 나리바세 나데 옛다바 농아이아이 파복 오이자게 하이드나 코럼 나리방 학다니냐 아도 낭디 나망다 챙가우 따라줘 큰바 헤로이더우리냐 이마 노인 하이바 쿠딩막 아이 로야기 시크로 하이바수 아이 시방암니 아두부 나사부 롱크라 하이바두만디 나사야바 숭망모모 이마 에이 아두군 보와도 하이바 야보 와나떼 이마 노이나수 얌나 라이르비 나콘바 카리시부 카리기노 마코이디 미나타브라 에이 마도 짠나바 야보 와나떼네 미 와로이나 크르바 간지다 아이 코이부 짱 핫나 보ହ나가노고 나붕도나 따라디네 năng kẻ phá hay xin bia mà ra đi về insang mà hậu tăng ninh bài bê xe mà hậu sản in hệ khara ra ba hậu rồi ra hay nãy đó nó bốc thân đó nó tốt bớt đâu năng không ngô co Canada bảo khăn đó nè nó cốt tôi sản cái nó lão sắc thôi rồi lão co Ngaba Ingaba Ei noidu sangurab nang tak tawri mongsi noi manusi am ngai aude se yam khajalnuda taunan ai kasu khanera ai nu wari padi hingmagi mahau yaudraba ai khoi mungi damakta nei Ingaba khoi mi punchi si tam ngam mateda awanu wa yajidi ikuba magi kuba kunam nongdam mana kari tamge si khoi yeng bata tamunan nana wagi lai baksite nunga bai bado tamlang mulai ba thasadreda Ingaba madru nagi hinjan bo khane parese khoi ji kanum di khanasi tamunan haujikpu kari khanaduno Ingaba ngan thoido lohum khina ba thorang loire ha ngan thoibo asimani masana yada mama apana namna lohunu ba thorang tokre tamunan hongja khasano ai mabu ke dunungda nenda khak tororo Ingaba madun ne tadru kanyan ngan thoigi thamoina di nangbu mahoksa gum nungsiri mana bule piradi nana kaidum kidaino thauna kharasu leyune tamunan lare wa khigi puchisi mai thibagi manai gumane isane sabu hanjin ikai pin bonaba ai pamde tamunan Ingaba thamoi ani ya singma nungsi mari hapase thada pangda batai bang kana sulaiti aduga nungsi la thengna bai basidi nungsi ndre khodi ko kya hunusane lam thengna dar di kaidong oi da mai pak pang moi ni Ingaba tamunan
ꯅꯅꯥꯎ ꯃꯥꯏꯊꯤꯔꯁꯅꯣ ꯑꯩ ꯃꯥꯒꯤ ꯃꯐꯝꯗ ꯑꯃꯨꯛ ꯍꯟꯅ ꯌꯦꯠꯂꯔꯣꯏ ꯈꯜꯂꯦ ꯏꯉꯣꯕ ꯑꯩ ꯅꯪꯒꯤ ꯑꯗꯨꯗ ꯈꯪꯗꯦ ꯅꯪ ꯅꯌꯥꯝꯕꯒꯤ ꯊꯧꯅꯥ ꯌꯦꯡꯉꯨ ꯅꯪꯒ ꯉꯥꯟꯊꯣꯏꯒꯒꯤ ꯅꯨꯡꯁꯤ ꯃꯔꯤꯁꯦ ꯁꯤꯒꯤꯗꯃꯛꯇ ꯑꯩ ꯉꯁꯤꯗꯒꯤ ꯑꯩ ꯂꯥꯝꯖꯪ ꯍꯧꯔꯕꯅꯤ ꯅꯨꯡꯁꯤ ꯂꯥꯟ ꯆꯪꯕ ꯍꯧꯔꯕꯅꯤ ꯅꯌꯥꯝꯕꯒꯤ ꯊꯧꯅꯥ ꯌꯦꯡꯉꯨꯀꯣ ꯌꯨꯝꯁꯤꯕꯨ ꯀꯅꯥ ꯀꯅꯥ ꯂꯩꯒꯦ ꯂꯩꯔꯗꯤ ꯃꯄꯥꯟꯗ ꯑꯝꯇ ꯊꯣꯛꯄꯤꯔꯛꯑꯣ ꯂꯩꯁꯥꯕꯤ ꯃꯆꯥ ꯊꯣꯛꯂꯛꯄꯅ ꯍꯦꯟꯅ ꯐꯩ ꯀꯅꯥ ꯍꯩ ꯅꯪꯕꯨ ꯏꯕꯨꯡꯉꯣ ꯊꯣꯏꯕ ꯅꯠꯇ꯭ꯔꯅꯦ ꯃꯥꯅꯤ ꯑꯩꯗꯤ ꯏꯅꯦꯕꯨ ꯁꯛ ꯂꯥꯛꯁꯟꯕ ꯉꯝꯖꯗ꯭ꯔꯦ ꯃꯅꯤꯡꯒꯤ ꯆꯤꯡꯈꯣꯡꯒꯤ 이보할기 마마 타발니네 까이노 이니기 색시 오도오나 티는 올람그래다 아이붕어 이샤 싱체 까나 하마타마 통잡아 야우게 모이 마야암두나 옷바 해만다나 이니에기 삭쉐 용한 우비 말람니네 이붕 어디 말아 모암니나 용각시 양 퍼지다 깎을랍니다 아 이니에나 빵아이 하미래 아도 이니에는 타제드나 아이쿠이들 락비버부 까슈 라이데다 이붕어 좀 달라이바시 꼭 사야이다나 마망 라이카이게 능태 뭐이게 상호이다 필름 카피에이드나 이행우바네 아두가디 필름 낸 까우리도아 까리 미나이 무나레 브라카이노 마sabthi 그라바니파 무칠무 그라바까리 라젤 헤비 라젤 브라카이노 아이 핵 말라다나 마sabto 양닝 답나 빡까파나 로이레 이붕어 아 마두 마학당 이행우바니다 lamthang lakpaki wamandana khanau kaksi tungkang kange isingil asam tang wai kedana yani ede kakabini ay ede kanjaruge ngaiko ibungo ini hoiti ahal loiramnina amang asiangji khara khaijai natte nangbu irujarabrane as yani ini 아이나 간만 누가 있더라가지고 안 깔할라게 아이 대마 아이 신기라 전부 들어 아이 뭐시부 이니 이들네 나 탐다 무름무름 소리도 가이다우래 이붕아 앙앙이 신부 독법고 말레는 좀 앙앙데 좀 앙앙시라는 칼람바니 앙앙나 tauba thabakta pangyet pasu phatyata laina wayelakpadane hayeng punchite nanamni maru oina nuksi nongon ki kata ipami jide hayeng laina khwaitagi chawpa chaipi chaitheng pi hairi ne ibunga 바봉 세 아이 아이기는데 나복시기니 나복대피 kadai ibema 나복시 싱카랑 반응아오래 아이 무나네 하 셰셰셰 일라시 파실로 낭디 앙앙이나 이복부 강함마로 이 쇼기 명디까지 거기에 아버 nganthoi 왜 nganthoi 아복세 이신 카우랑 만다나 나 거기다 장학반이 용야로 이베마 나 삭하여 파자이 taha na yung kapalo ko. 아 이베마 쏨쏨 이몽다 나 정 떨어졌어 Ba, ising ru tha amnina ini amuk yau rage ini je yum da ka chak ding dai bunga amman amuk hai ni
ꯃꯁꯤꯒꯤ ꯍꯥꯏꯔꯗꯤ ꯏꯅꯦꯁꯦ ꯁꯤꯅꯤꯡꯉꯕ ꯖꯥꯠꯅꯤ ꯊꯣꯏꯕ ꯌꯦꯡꯉꯨ ꯃꯌꯥꯝꯗꯨꯒꯤ ꯃꯔꯛꯇꯨꯗ ꯑꯐꯕ ꯑꯝꯇꯁꯨ ꯌꯥꯎꯗꯅ 이네기 ꯊꯃꯣꯏꯁꯦ ꯄꯦꯟꯒꯦꯕ ꯃꯁꯤꯗ ꯌꯦꯡꯉꯨꯅꯦ ꯃꯁꯤ ꯃꯨꯟꯅ ꯅꯠꯇ꯭ꯔꯅꯦ ꯑꯁꯦꯡꯕꯅꯤ 이붕어 너네기 ꯊꯃꯣꯏꯁꯦ ꯌꯥꯝ ꯆꯥꯈ꯭ꯔꯕꯖꯥꯠꯅꯤ ꯍꯩ ꯃꯨꯟꯅ ꯀꯩꯗꯧꯔꯒꯦꯅꯦ 이붕어 ꯍꯩ ꯅꯪ ꯉꯥꯏꯈꯣ ꯃꯁꯤ ꯑꯣꯏꯃ ꯐꯦꯕ ꯆꯦꯜꯍꯧꯔꯒꯦ ꯏ ꯎꯁꯤꯠꯇꯕ ꯁꯥꯔꯗꯅ ꯃꯁꯤ ꯃꯃꯥ ꯐꯅꯦꯛꯇꯣ 이네 다록이니 खरा 비비고 이구리 그여드누리 파니까 생물이 시내라면들 마시 난 강이 난 दादा थबक चटकनी हाइबदो चाक लोइरे चानबा तौरसि लाओ चारसे दादाबु हक्साम कया नुंगाइतबरा दादा कइसे तौदिदा दादा नंग हंतक मरकसे महौसागा इमान मानने थोय नंगना पंखन खंजिन बननेदा असेंगमने दादा कइसे तौदिदा अदुगा करिगिनो दादागी माइथोंदा अदुगाम नुसुक नुजाना उइबदे मैम थोय नंगसु लाइब नबुंगाइगी मचननु पोलमना लाइबक थि हाइबदो वेको दादा नचन के सुवाती येंगो अखुसुने नोंगमदी सोइदन नुवारकीने अदुना दादासु इम्फाना चतुना सेन खरा हेना थोपा याबा थबा मतंग तोगे खले दादा नचन सु दादागी तुंग इंदुना अंगम थबक सुबु यावरगी दादा ऐ अपंगबी नबुंग आई मी सौक सौक नेगदा करिगी सिना थबक सुदेनो से साक्तो चाथुरो तोरसे लाओ बाबू ऐ चौगे बाबू अय चौबा नंग ऑफिस चतुरब्रो चलगिने थोराबनी बाबू अय नाइखोन हे कई लेगे बाबू हनकी नंगी नचन पी लोंग मतंगसी पाइ चावारी खर खनगदम लेरेनी ये बाबू इने सि फनी हाबदो दुम खनजे कइसु काइदेदा फरे अदो होरे नंग ऑफिस हला खनरा जाबे नत्रो होय अदुनु फरनी बाबू आई मतम जु थेंगरे तमुनान ननाव मतम खरदे इम्फाना थबक सिबो चलुबो तारे नंगना इम्फान चला सुरुदे थबक सिबो करि थबकनो तमुनान अफंग फंगबा थबा हेता सुरुबा दने नात्रबदि अखोय मगि फिबमसे नोंग नोमगि वाबा सुमेंगलकदोरे इंगोबा नयाम्बा इखांगे लाइरबगी पोलम पुरिङै नुक्सिबगी पैसा अमुक खांबदा इनाव सोइदन वरंगुने हाबसे ऐ खंग चुम्मे खंदरबु वखन कायरबदा नोकदब ताइबंग मियोब कना लेबगे अदुबो यंगोबा निंगमदब अमगिदमक्ता तांगलब मियोब इखोगी मपोकसे नंग कैदंगोइदा लाना खोंग थांगे खंजनुको तमुनान ननाव निंगमदब करसलेते पुनमक्से थोलकनि खनख्राबा थौदो माक्तने आई आंगपसे फाउदे फरे नंगना चनिंग मफम चचिबदा नयाम्बाइना थिंगबा ngambagi थौनादि लेते अदु बिंगोबा नंग हंतकी मतंगसे नानथोइबदि लाना खनगन नयाम्बा नानथोइगी तमोय चपचाना खंगिने इंगोबा माना नंगबु तमोय सेंगना नुक्सिबनि ने इंगोबा तमुनान ननावगी थमोइदि यामने हेना खंगिदुंगाय आई मानथोइबु वारोबा कैसु लेते माना मानबा मसेन सक्ता मिनखि बाइबसे हौनु सरे तमुना इंगोबा मियबगी पुंसी हाइबसिदि मिकु खुदिक लान थेंगनदुर चलिबा पुंसी खोसेत अमनि नुंसीबा हाइबसिजु पुंसीगी लान फम अमनि आई नंग बोबक्तदि तमा फला लान थेंगना हनिंग इंगोबा तमुनान ननावबु वारोबिगनो माइ पालोरे खंगनबलान पुंसीदा ननाव अमुन लांथेंबा पामद्रे फरे तमुना मसी वासी अमुन निसिंगनगमसे तम खरदे आई यामगा काइनबा तारे आई लेटिंगदा अखै मुक्से यामरा कर यक्षिन बिरमुको इंगोबा नंग नाइद्रसो दुदि नयाम्बगी तबुम तबोय थंग यामगी वासी ताबदा ननाव याम नुंगाइरे अदु तमुना ननाव मुसलुकी को
Sida leire. Ngaikhone. Karigino akhoi ngan thoina handak marak sibo. Ningthi nungaina cha thoga amta yadrisibo. Khangde. Mabuning se ipen pen de bamal. Adoidi mage warpa kari kai lege do nang sumonda hangbe yadina. Hamu ke daroge. Mage se awar pa lai be natte. Adudi karige. Hada ki lohong base. Akhoi ngan toidi taseng ne yazada bane. Kaino hajibo. Adugi soidana oigani. Mana chawo thau yada base. Kaino ma hidu. Adurasu phibam se matang ji oromnina. Akhoi myam changdana magi mapuninga khoina phadaduna lohong musi kaidana kan honaba tab. Natadana mana lang phangna tawgridi. Akhoi bule kai myam mangsida soida changsi sirene abini. Noi phajana haino. Akhoi na di haiba ya ba harabani. Moi tambo su amutang di harige engbiyo. Antoy. Tamo. Are madana sado wanam. Lao saksa thola. Ai shaning de tawbani tamo. Yengoi. Mama pawai busingna. Masa singidam ta phatana ba khak siloi. Kedungi de phatana ba khak tawru. Nang wakhaldo amtadi phadau kedoroge nangba. Tamo. Nasan mo ngopsana haiduna. Nakhoi myamna ai bu yum sida sungai le heningdrabo. Pangbi. Adumna khan bhauna bro. Sagai yamada poksarabasu. Atopa sagai yamada tinkiba bise. Ningon oibi noigi hauna sani kedoroge nangba. Atopa sagai ni khanbaduna. Ai gi aningba pamba bu. Khangbina makhan amta laitrisibo. Manthoi. Karino nangna tyang waruridibo. Ha. Se. Tamodane nangya pama singdo sing hayo. Tamolari sidi nangya pama khuding singdo tamoda hayo. Ai leri sidi. Tamo. Ima koina siliba lohong base. Tamo na kara hong dinam ga daibiyo. Manthoi. Ha. Nang haidu kaino. Ekoi punamapu. Ima, baba, ekoi punamapu. Lekai myam simamangda ikai wa pibudoro no pamsibo. Mado. Oi thokpa yaba matam nate. Matam hendra. Tamo. Nasan na puchi chupa. Kamna len bado. Nakhoi ni yeng mangam yarabadi. Ai lohong bado yaragi tamo. Pima. Ai nakhoi gi athangdi. Hektok logi tamo. Manthoi. Kapkano. Yengo. Ai sibu masan nungsiba masak khangdaba. Mabung tang halurabo. Yare. Nangi thamoina bodu yorubudine. Nangi apamada nangna chatkibada. Nabung aina yaba pirabane. Chalo. Iseldi punsida nuaibudu oiko. Chalo. Nangi apamada bide chalo. Kapkano. Manthoi. Hojikti ne. Nakhoi tamona su yarabani ne. Nang chakhina bataw. Nema. Chalo. Phangbi. Kari ki kapino. Nangi damak akhoi mayam lairi basidi. Se ima khoi laktingai sida ne. Nang chal horo. Chalo. Ramuna. Tampa, kari leire. Tamunat, ngantu shiyauri. Huh. Ngantoy, nang bu kari leire ni. Tamunat, ngantu she. Num tatok lagan la abani. Huh. Kari haiba. Ngantoy bu yum tatok tu la abani haiba. Aseng bane tamunat. Ngantu se. Num tatok lagan lak labani. Sida kuina lai tharadi. Apaboi do mandre haiba. Nang tai ngobado amukta kau pirso ba. Tamunat. Nang so ibu thajadrabo. Aseng bane. Ai tai ngobagi mnak lak labani. Ngantoy, nang warawan. Tamunat. Ingob do. Ngahal aikoy dala ame. Ma impan da thabok shuwas dala nairami. Ma yung dala rin haiba thajati. Ngantoy, ngasi nang giningam-dabagi thamoy do. Una pangwa ngamdi haiduna. Nang nabungay warawan ko.
ꯉꯥꯟꯊꯣꯏ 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 ꯑꯉꯥꯡꯗꯨ ꯁꯦꯟꯅꯧꯗꯅ ꯅꯣꯏꯗ ꯀꯌꯥꯔꯛ ꯅꯣꯏꯅ ꯍꯟꯅ ꯍꯥꯏꯔꯤꯁꯦ ꯈꯪꯗꯦ ꯑꯩꯒꯤ ꯋꯥꯗꯤ ꯍꯧꯖꯤꯛꯃꯛ ꯑꯉꯥꯡꯗꯣ ꯌꯨꯝꯁꯤꯗ ꯄꯨꯔꯛꯀꯗꯕꯅꯤ ꯅꯠꯇ꯭ꯔꯗꯤ ꯅꯣꯏ ꯐꯖꯕꯝ ꯂꯩꯔꯣꯏꯀꯣ ꯅꯠꯇꯦ ꯅꯣꯏꯕꯨ ꯀꯗꯥꯏ ꯆꯠꯂꯨꯒꯦ ꯍꯧꯖꯤꯛ ꯅꯨꯄꯥ ꯃꯌꯨꯝꯗꯨꯅ ꯁꯤꯒꯤ ꯋꯥꯁꯦ ꯇꯥꯈ꯭ꯔꯣ ꯑꯩꯈꯣꯏꯅ ꯑꯣꯏꯗꯣꯏꯁꯤ ꯀꯔꯤꯅꯣ ꯅꯣꯏꯅ ꯇꯧꯔꯤꯕ ꯊꯕꯛꯁꯦ ꯌꯥꯝ ꯃꯑꯣꯡ ꯇꯥꯗꯦꯀꯣ ꯍꯩ ꯎꯡꯗꯨꯅ ꯂꯩꯕꯗ ꯑꯐꯕ ꯑꯣꯏꯔꯣꯏ ꯑꯉꯥꯡꯗꯣ ꯀꯗꯥꯏ ꯆꯠꯈ꯭ꯔꯒꯦꯕ ꯀꯩꯗꯧꯔꯒꯦ ꯏꯃꯥ ꯀꯩꯗꯧꯔꯒꯦ ꯄꯥꯕꯨꯡ ꯀꯩꯗꯧꯔꯒꯦ ꯑꯣ ꯏꯆꯟꯅꯨꯄꯤꯒꯤꯔ ꯏꯆꯟꯅꯨꯄꯤꯗꯣ ꯑꯩꯅ ꯊꯥꯗꯣꯛꯈꯤꯕꯅꯤ ꯀꯔꯤ ꯅꯠꯇꯦ ꯅꯪ ꯉꯥꯎꯔꯕ꯭ꯔꯥ ꯆꯧꯕ ꯉꯥꯎꯗꯦ ꯄꯥꯕꯨꯡ ꯑꯩꯒꯤ ꯏꯆꯜꯗꯨꯅ ꯆꯥꯗ ꯊꯛꯇꯅ ꯂꯩꯕꯗꯣ ꯑꯩ ꯃꯕꯨꯡ ꯑꯃ ꯑꯣꯏꯅ ꯑꯩ ꯌꯦꯡꯗꯨ ꯂꯩꯕ ꯉꯝꯗꯦ ꯄꯥꯕꯨꯡ ꯍꯩ ꯃꯗꯨꯗꯤ ꯉꯥꯏꯍꯥꯛꯀꯤ ꯑꯣꯏꯕ ꯋꯥꯅꯤꯅꯦ ꯑꯩꯈꯣꯏꯅ ꯈꯜꯂꯤꯁꯤꯅ ꯃꯥꯒꯤ ꯇꯨꯡꯒꯤ ꯄꯨꯟꯁꯤꯒꯤ ꯅꯨꯡꯉꯥꯏꯅꯕ ꯅꯨꯡꯉꯥꯏꯕ ꯍꯥꯏꯕꯁꯨ ꯀꯩꯅꯣ ꯄꯥꯕꯨꯡ ꯊꯋꯥꯏꯅꯕꯨ ꯄꯥꯝꯗ꯭ꯔꯕꯗꯤꯅꯦ ꯊꯨꯡꯈ꯭ꯔꯕ ꯈꯣꯏ ꯐꯥꯎꯕ ꯍꯨꯗꯧꯅ ꯈꯥꯏ ꯍꯥꯏꯅꯔꯤꯕꯅꯤ ꯅꯣꯏꯒꯤ ꯋꯥꯁꯤꯗꯤ ꯅꯣꯏꯕꯨ ꯐꯅꯕ ꯈꯜꯂꯤꯕ ꯑꯩꯈꯣꯏꯕꯨ ꯑꯔꯥꯟꯕ ꯇꯥꯜꯂꯒꯦ ꯁꯤꯅꯤꯅꯦ ꯄꯥꯕꯨꯡ ꯏꯆꯟ ꯉꯥꯟꯊꯣꯏꯗꯣ ꯑꯉꯥꯡ ꯅꯠꯇ꯭ꯔꯕꯅꯤ ꯃꯥꯒꯤꯁꯨ ꯊꯃꯣꯏꯒꯤ ꯑꯄꯥꯝꯕ ꯁꯣꯏꯗꯅ ꯂꯩꯔꯝꯒꯅꯤ ꯃꯥ ꯄꯥꯕꯨꯡ ꯃꯥꯒꯤ ꯑꯄꯥꯝꯕꯗꯣ ꯈꯪꯉꯛꯄꯗꯒꯤꯅꯤꯅꯦ ꯑꯩꯈꯣꯏꯅ ꯃꯥꯕꯨ ꯂꯨꯍꯣꯡꯅꯕ ꯁꯤꯜꯂꯤꯁꯦ ꯏꯃꯥ ꯑꯩꯈꯣꯏꯕꯨ ꯀꯔꯤ ꯋꯥꯠꯂꯤꯒꯦ ꯏꯆꯜꯂꯨꯒꯤ ꯄꯨꯟꯁꯤꯗ ꯂꯥꯏꯕꯛ ꯊꯤꯅ ꯇꯝꯂꯝꯂꯕꯁꯨ ꯑꯩꯈꯣꯏꯅ ꯃꯇꯦꯡ ꯄꯥꯡꯕꯗꯤ ꯌꯥꯏꯗꯅ ꯏꯃꯥ ꯐꯔꯦꯅꯦ ꯍꯧꯖꯤꯛ ꯅꯨꯄꯥ ꯃꯌꯨꯝꯗ ꯑꯩꯈꯣꯏꯅ ꯍꯥꯏꯗꯣꯏꯁꯤ ꯀꯔꯤꯅꯣ ꯍꯩ ꯃꯁꯦ ꯐꯥꯒꯤ ꯇꯥꯕ ꯌꯥꯕ ꯋꯥ ꯅꯠꯇꯦꯅꯦ ꯄꯥꯕꯨꯡ ꯄꯨꯝꯅꯃꯛꯇꯣ ꯑꯩꯅ ꯂꯣꯏ ꯊꯦꯡꯅꯒꯅꯤ ꯄꯨꯝꯅꯃꯛꯁꯤꯡꯗꯣ ꯅꯪꯅ ꯐꯅꯕ ꯁꯤꯜꯂꯨ ꯑꯗꯨꯒ ꯃꯃꯥ ꯃꯄꯥꯅ ꯍꯥꯏꯕ ꯏꯟꯗꯕꯤ ꯃꯍꯥꯛꯇꯨꯗꯤꯅꯦ ngasi habi numisida imung sida kogolam talo pabung mahak akhoi gi chana trabani pabung aduma haibinu da hey aina hari sini mahak sire pho amung hanna yenglo hai sini pabung karino pabung imagana khanbiri sibo matam khardang pabung imagi narum tuktan leijaramba ai senupi da pabung imagana khalliba yengeba miyengse ai supang pam dai sin aduraga yare pabung imagana ne nakhoi punamang na ai senupi inthok pirabusune isen gi damak mabung ai le aina loinamak isen gi damak talai अदोरग पाबुंग यारे पाबुंग इमागने नसाई बुसने पाबुंग इमागने इंथोपिरो आई ngasimak yumlis thadoktura ai chat khurgeba lao chachalo chauba ima पाबुंग chauba mapa mamanabu masaw nungsida bahung bara पाबुंग punamak singnase nakoibu nungsiman madagi tholi bani ne sasa ipa khangi nungsi bhavese nam hadno hembi apos amoram ne sasa imagi choba ma masi haiba numisidagine nasanna pamjaba mafamda chatkibada ima kainta hairaroye magi choba yengoi upa mayum da pom tang pi ba to si hoi pa mo thawai su hajang su pun chile hajle nungsi nang sida kadariba lomga da pheng ngai bang nang to sikeno ha namu ngor ba himne ngaure ai ngaure pumnamakse pangda banangina tawna pumnamak aise angau bi haila banatro nang pera banatro anthoi yengo kana go min ukhragane samna binangbu lano kin chalo yum salamato
चलो है बने ꯐꯩ ꯐꯩ ꯅꯪꯅ ꯇꯥꯟꯗ꯭ꯔꯕꯁꯨ ꯑꯩ ꯁꯣꯏꯗꯅ ꯆꯠꯈꯤꯅꯤ ꯑꯗꯨꯕꯨ ꯇꯥꯏꯉꯣꯕ ꯉꯔꯥꯡꯒꯤ ꯄꯨꯟꯁꯤꯒ ꯉꯁꯤꯒꯤ ꯄꯨꯟꯁꯤꯒ ꯀꯔꯤꯁꯨ ꯃꯔꯤ ꯂꯩꯅꯗꯕꯒꯨꯝ ꯆꯠꯂꯤꯕ ꯅꯪꯒꯤ ꯄꯨꯟꯁꯤ ꯈꯣꯡꯆꯠꯇꯣ ꯑꯉꯛꯄꯅꯦ ꯉꯥꯟꯊꯣꯏ ꯀꯥꯎꯊꯣꯛꯄ ꯄꯦꯟꯊꯣꯛꯄ ꯍꯥꯏꯕꯁꯤꯕꯨ ꯍꯩꯇ꯭ꯔꯕꯗꯤ ꯂꯥꯏꯔꯕ ꯃꯤꯃꯥꯟꯅꯗ꯭ꯔꯕ ꯑꯩꯈꯣꯏꯒꯤ ꯄꯨꯟꯁꯤꯅ ꯀꯔꯝꯅ ꯍꯤꯡꯕ ꯉꯝꯒꯅꯤ ꯑꯁꯦꯡꯕꯗꯤ ꯇꯥꯏꯉꯣꯕ ꯑꯩꯗꯤ ꯅꯪꯕꯨ ꯊꯃꯣꯏ ꯁꯦꯡꯅ ꯅꯨꯡꯁꯤꯌꯦ ꯃꯗꯨꯃꯛꯅ ꯄꯨꯝꯅꯃꯛ ꯊꯥꯗꯣꯛꯂꯝꯂꯒ ꯑꯩ ꯅꯪꯒꯤ ꯅꯅꯥꯛꯇ ꯂꯥꯛꯂꯕꯅꯦ ꯉꯥꯟꯊꯣꯏ ꯌꯦꯡꯉꯨ ꯉꯥꯟꯊꯣꯏ ꯍꯧꯖꯤꯛꯇꯤ ꯃꯗꯣ ꯈꯜꯂꯍꯩꯗ꯭ꯔꯕ ꯋꯥꯈꯜꯅꯤ ꯅꯪ ꯑꯩꯒꯤ ꯍꯧꯈ꯭ꯔꯕ ꯋꯥꯔꯤꯁꯤꯡꯗꯣ ꯅꯪ ꯀꯥꯎꯊꯣꯛꯄ ꯇꯝꯈ꯭ꯔꯣ ꯇꯥꯏꯉꯣꯕ ꯁꯝꯂꯕ ꯑꯩꯒꯤ ꯄꯨꯟꯁꯤꯕꯨ ꯀꯔꯤꯒꯤꯅꯣ ꯅꯪꯅ ꯑꯁꯨꯛ ꯆꯥꯎꯅ ꯄꯤꯅꯝꯂꯤꯕꯁꯤꯕꯨ ꯐꯔꯦ ꯇꯥꯏꯉꯣꯕ ꯄꯥꯡꯒꯜ ꯁꯣꯟꯕꯤ ꯅꯤꯉꯣꯟ ꯑꯩꯅ ꯇꯥꯏꯕꯪꯒꯤ ꯃꯤꯅꯣꯛ ꯃꯁꯛ ꯀꯌꯥꯕꯨ ꯇꯨꯡꯑꯣꯏꯅꯔꯝꯂꯒ ꯅꯅꯥꯛꯇ ꯂꯦꯞꯂꯔ ꯐꯥꯎꯕꯗ ꯅꯪꯅ ꯍꯧꯖꯤꯛ ꯐꯥꯎꯕ ꯇꯨꯃꯤꯟꯅ ꯂꯩꯔꯤꯁꯤꯕꯨ ꯀꯔꯤꯒꯤꯅꯣ ꯑꯩꯕꯨ ꯅꯨꯡꯁꯤꯗꯦ ꯍꯥꯏꯕ ꯅꯠꯇ꯭ꯔꯣ ꯉꯥꯟꯊꯣꯏ ꯑꯩꯁꯨ ꯊꯋꯥꯏ ꯄꯥꯟꯕ ꯇꯥꯏꯕꯪ ꯃꯤꯑꯣꯏꯕꯅꯦ ꯉꯁꯤ ꯑꯩꯅ ꯂꯧꯔꯤꯕ ꯐꯤꯔꯦꯞꯁꯦ ꯅꯪꯒꯤꯁꯨ ꯌꯥꯎꯅ ꯄꯨꯝꯅꯃꯛꯀꯤ ꯌꯥꯏꯐꯅꯕꯅꯦ ꯑꯩꯅ ꯍꯥꯏꯔꯤꯁꯤꯅꯦ ꯅꯪꯕꯨ ꯃꯤꯅ ꯎꯈ꯭ꯔꯒ ꯂꯥꯟꯅ ꯂꯧꯕꯤꯈꯤꯅꯤ ꯆꯠꯂꯣ ꯌꯨꯝꯗ ꯆꯠꯂꯣ ꯉꯥꯟꯊꯣꯏ ꯆꯠꯂꯣꯏ ꯑꯩ ꯁꯨꯡꯆꯠ ꯆꯠꯂꯣꯏ ꯑꯩ ꯆꯠꯂꯣꯏꯌꯦ ngasi nangga unari mama pam sida nong ondri phauba ai jalwe Athoy Kino tiche Nati asomdri ni khoi mama khoi na koji chino uri oi nung ta chino ne oi lo ki kan da na bung silong ne lao ne Taingo ba Sopra Athoy Masidi Nangi thamogi Asing manusibo Aina kay dunong na minaroi Ngan thoiga long ni naina sinai banu pa tone Athoy kuri gina ni uru ke bade ai punchi de yam chamjo punchi ne ngasi phab dong si bai bdo ai ma sa kam aptre asing manu si bi sak tam do kam to ina ayam uninge madu mag nai na khoi nak to lakib ne Hojik na bani mafam degi ai asing manung si bab to upangi ai ta sing na bele Nganthoy nangi thamoi khamu ta bana bikop karade na khoi ni gi si chil aina palu re adogi da mag na ai phanga pyo na khoi ni gi pusi kong chita awam kang da nungai na pan bab to oi ko